bra. Kayo pay ni cincin lagi sina. Ngai kona hai, ngai kona hai. Kari gino nang nei papa khali bobo. Pabong, ay tumdan ay. Eh, lau. Ipagi gari da kaklo. Ashok pa yaw ro bushu ipana la yenga. Lau. Karim ta kiru nu lau. गाड़ी से गैरेज थोगट पिरमदी फदौबा Meko. Si. Puchalo. Lau, kumcharo. Lau. Lau, chango. चंगो कैमता हंगोय रुनो ला फमो इबेमाबु करी मिंग कौगे कदाय वाइदगिनो कनागी मचा मसुनो नंगोंदा थौदोक अमना इपुन पुनबा इयत पुगुम तौबो माले हायो इमादा चिंगनगनो नंगोंदा नुंगाइतबो थौदोक अमा थोखिब्रा करिगिनो नुंदांगा थेंबदा मपान थोकलेइदी जाना इमा एगी मिंग मेमथोय कवे लोया लमदेगिनी पिकलिंगैदगी इमा इपा लेखिद्रे इमागा पोकमिनबा मामा मगी मखा चाउजरकपनी अहिने हाइपदा मामदु नतना कनामता लेते इमा इपा सकलबा मामना अहिबो मसामगुम मोमोमगुम येंगिबगी मुत्ता मागी अनिंगबा पाम थुंगनबगी दमक्ता अहिबो लुगाइदा हाबना योनबा होनै अहिंगिंग्रे इमा अहिंगिंग्रे इसाई तुमदा सिजनबगी उपाय थीदना चेलकपदा पुक्सेल चाव पाबुंग थेंगनादुना फाथाबा ngamdraba वाखलबु थेमजिनबिदुना एबु मफम असदा पुबिरकपनि इमा आई मेमथोय थारे नकौगिसुबो सिंबरने नुपानि कैनो थारेदि थारे अथेंबा हिंगी मतमदा नोंमदोन थक्ता थोकलिबा थाजना अमत्ता ngairaba एगी मरुपनि एगी दमक करिसु खंदना नोंगानबदगिना निमित ताबा फावबा यु थकबा ज्वार सानबना मामागी सिंफमनि मेरा गीता बलदा मैशा फाउरबी वाचिंगी उलेना नैहत पिरबी मेरा गीता बलदा मैशा फाउरबी वाचिंगी उलेना नैहत पिरबी
ꯅꯤꯡꯁꯤꯡꯕꯗ ꯆꯩꯅ ꯐꯥꯎꯔꯕ ꯊꯃꯣꯏꯅ ꯀꯜꯄꯤ ꯑꯅꯧꯕ ꯆꯍꯤ ꯂꯥꯛꯄꯗ ꯌꯦꯅꯤꯡ ꯊꯥꯅ ꯅꯥꯊꯩꯕꯤꯔ ꯑꯩꯁꯦ ꯌꯦꯡꯅꯤꯡꯗꯔꯦ ꯕꯁꯟꯇꯒꯤ ꯑꯅꯧꯕ ꯌꯦꯅꯤꯡ ꯃꯦꯔꯥꯒꯤ ꯊꯥꯕꯜꯗ ꯃꯩꯁꯥ ꯐꯥꯎꯔꯕꯤ ꯋꯥꯛꯆꯤꯡꯒꯤ ꯎꯂꯦꯟꯅ ꯅꯩꯍꯠꯄꯤꯔꯕꯤ ꯃꯦꯔꯥꯒꯤ ꯊꯥꯕꯜꯗ ꯃꯩꯁꯥ ꯐꯥꯎꯔꯕꯤ ꯅꯤꯡꯉꯣꯜ ꯂꯣꯏꯕꯤꯒꯤ ꯅꯨꯡꯁꯤꯒꯤ ꯄꯟꯊꯨꯡ ꯀꯔꯝꯕ ꯃꯐꯝꯗꯅꯣ ꯕꯤꯙꯤꯅ ꯇꯝꯕꯤꯔꯤꯕ ꯅꯤꯡꯉꯣꯜ ꯂꯣꯏꯕꯤꯒꯤ ꯅꯨꯡꯁꯤꯒꯤ ꯄꯟꯊꯨꯡ ꯀꯔꯝꯕ ꯃꯐꯝꯗꯅꯣ ꯕꯤꯙꯤꯅ ꯇꯝꯕꯤꯔꯤꯕ ꯍꯤꯡꯕꯒꯤ ꯃꯃꯜ ꯂꯩꯇ꯭ꯔꯕꯤ ꯑꯩꯁꯦ ꯑꯁꯨꯝꯅ ꯑꯁꯨꯝ ꯀꯦꯝꯂꯗꯔꯃꯄꯣ ꯃꯦꯔꯥꯒꯤ ꯊꯥꯕꯜꯗ ꯃꯩꯁꯥ ꯐꯥꯎꯔꯕꯤ ꯋꯥꯛꯆꯤꯡꯒꯤ ꯎꯂꯦꯟꯅ ꯅꯩꯍꯠꯄꯤꯔꯕꯤ ꯃꯦꯔꯥꯒꯤ ꯊꯥꯕꯜꯗ ꯃꯩꯁꯥ ꯐꯥꯎꯔꯕꯤ ꯋꯥꯛꯆꯤꯡꯒꯤ ꯎꯂꯦꯟꯅ ꯅꯩꯍꯠꯄꯤꯔꯕꯤ ꯅꯥꯏꯇꯣꯝ ꯇꯥꯍꯧꯔꯕꯤ ꯄꯨꯟꯁꯤꯅ ꯀꯂꯛꯎꯗꯦ ꯐꯥꯏꯔꯦꯟꯒꯤ ꯄꯨꯔꯅꯤꯃꯥꯁꯨ ꯃꯦꯔꯥꯒꯤ ꯊꯥꯕꯜꯗ ꯃꯩꯁꯥ ꯐꯥꯎꯔꯕꯤ ꯃꯦꯔꯥꯒꯤ ꯊꯥꯕꯜꯗ ꯃꯩꯁꯥ ꯐꯥꯎꯔꯕꯤ ꯃꯦꯝꯊꯣꯏ ꯅꯪꯁꯦ ꯌꯥꯝ ꯋꯥꯕ ꯃꯥꯜꯂꯦ ꯉꯁꯤꯗꯤ ꯅꯣꯏ ꯃꯥꯃꯅ ꯊꯕꯛꯇ ꯁꯨꯍꯟꯗꯨꯅ ꯂꯩꯔꯕꯣ ꯅꯪꯕꯣ ꯃꯦꯝꯊꯣꯏ ꯅꯪꯁꯦ ꯄꯪꯃꯟꯈ꯭ꯔꯦ ꯑꯑꯣꯏꯕ ꯅꯁꯛ ꯍꯥꯏꯔ ꯗꯝꯃꯥꯗ ꯐꯖꯔꯤꯕ ꯅꯌꯨꯝ ꯀꯣꯛ ꯄꯥꯟꯊꯣꯛꯈꯤꯒꯦ ꯍꯥꯏꯗꯦ ꯑꯁꯦꯡꯕꯩꯅꯦ ꯑꯑꯣꯏꯕ ꯃꯦꯝꯊꯣꯏ ꯅꯪ ꯋꯥꯃꯟꯈ꯭ꯔꯦ ꯃꯅꯤꯡ ꯂꯩꯀꯥꯏꯒꯤ ꯇꯥꯗ ꯒꯧꯔꯣꯅ ꯅꯪꯕꯨ ꯇꯥꯍꯥꯏꯗꯨꯅ ꯂꯩꯔꯕꯅꯦ ꯀꯣꯛ ꯍꯦꯛ ꯌꯥꯊꯣꯛꯈ꯭ꯔꯣ ꯀꯩꯗꯧꯔꯒꯦ ꯑꯇꯣꯝꯕꯤ ꯑꯣꯏꯔꯁꯨ ꯅꯈꯨꯠꯇ ꯍꯥꯝꯗꯨꯅ ꯆꯥꯗꯧꯔꯤꯕ ꯌꯦꯠꯄꯤꯅꯕ ꯀꯅꯥꯁꯨ ꯂꯩꯇ꯭ꯔꯕꯅꯤ ꯅꯨꯄꯥꯗꯨꯒꯤ ꯃꯕꯨꯛ ꯄꯦꯟꯅꯕ ꯁꯦꯕꯥ ꯈꯔ ꯇꯧꯕꯤꯔꯒ ꯃꯔꯟꯁꯨ ꯂꯣꯏꯅ ꯂꯧꯕ ꯌꯥꯔꯗꯧꯕ ꯅꯠꯇ꯭ꯔꯅꯦꯀꯣ ꯊꯣꯏꯕꯤ ꯑꯗꯨ ꯌꯥꯝ ꯅꯨꯡꯉꯥꯏꯅꯤ ꯈꯜꯂꯗꯤ ꯅꯣꯏ ꯍꯦꯛ ꯂꯩꯔꯨꯔꯣ ꯍꯧꯖꯤꯛꯐꯥꯎ ꯀꯩꯗꯧꯔꯤꯒꯦ ꯀꯌꯥꯗꯅꯣ ꯌꯦꯡꯉꯨꯅꯦꯍꯦ ꯃꯁꯤꯒꯤ ꯅꯨꯄꯤ ꯑꯁꯦ ꯃꯥꯒꯤ ꯐꯅꯕ ꯉꯥꯡꯕꯤꯔꯒ ꯑꯩꯈꯣꯏꯗꯒ ꯑꯣꯟꯁꯤꯜꯂꯛꯑꯗꯅ ꯍꯣꯏ ꯏꯕꯦꯝꯃ ꯅꯪꯒꯨꯝꯕꯤ ꯅꯠꯇꯤꯌꯦ ꯑꯩꯈꯣꯏꯒꯤꯗꯤꯅꯦ ꯏꯃꯥ ꯏꯄꯥ ꯆꯥꯎꯅ ꯂꯩ ꯀꯩꯗꯧꯕꯒꯤ ꯑꯇꯣꯝꯕꯤ ꯑꯣꯏꯖꯔꯨꯅꯤ ꯑꯩꯈꯣꯏꯗꯤ 에이, 미식가 요래. 미뿐 뭐 누미다잉 상만의 크러버니. 나쁜 시도 미만 나방 아무도 있디. 시작으로
ꯍꯧꯖꯤꯛ ꯐꯥꯎ ꯁꯨꯝ ꯊꯣꯡꯗꯦꯅꯦ ꯅꯠꯇꯦ ꯉꯁꯥꯏꯗꯒꯤ ꯀꯩꯗꯧ ꯂꯩꯒꯤꯅꯦꯕꯣ ꯊꯣꯡꯉꯣꯒꯦ ꯃꯥꯃꯥ ꯉꯥꯏꯍꯥꯛꯇꯅꯤ ꯃꯤ ꯑꯣꯏꯔꯣꯏ 야야딘 또 ꯑꯌꯥꯝꯕ ꯃꯇꯝꯗ ꯃꯥꯃꯅ ꯆꯥꯕꯗ ꯄꯣꯛ ꯊꯪꯅꯩ ꯏꯈꯨꯠꯅ ꯁꯨꯔꯒ ꯐꯪꯕ ꯁꯦꯟꯐꯝ ꯈꯔꯁꯤ ꯅꯠꯇꯅ ꯅꯣꯡꯃꯇ ꯆꯥꯛꯈꯨꯝꯒꯤ ꯑꯋꯥꯠ ꯑꯄꯥ ꯌꯦꯡꯁꯤꯟꯅꯕ ꯂꯨꯄꯥ ꯑꯃ ꯐꯥꯎꯕ ꯄꯤꯈꯤꯗꯦ ꯃꯗꯨꯒꯤ ꯃꯍꯨꯠꯇ ꯂꯩꯈꯤꯗ꯭ꯔꯕ ꯏꯃꯥ ꯏꯄꯥꯕꯨ ꯄꯟꯗꯨꯅ ꯊꯤꯅ ꯊꯤꯅ ꯆꯩꯕꯤꯈꯤ 괜찮아 시보 아무 통이 하우대 아무 통이 하우대 예 카디에 낭낭 호내랍니다 하오리리세 시디바 누이 남마나 빠시바두다바 삐져서 Sang Bi, lại không cho tôi đâu. ꯉꯥꯏꯈꯣ ꯑꯁꯪꯕꯤ ꯄꯥꯎ ꯅꯨꯡꯉꯥꯏꯍꯟꯕ ꯉꯝꯗ꯭ꯔꯦꯅꯦ ꯉꯝꯃꯤꯅ ꯆꯤꯟ ꯆꯣꯠꯍꯟꯗꯅꯕꯨ ꯄꯥꯎ ꯅꯨꯡꯉꯥꯏꯕ ꯍꯦꯛꯇ ꯑꯣꯏꯕ ꯌꯥꯕ꯭ꯔꯣ ꯑꯗꯨꯗ ꯍꯥꯏꯌꯨ ꯍꯥꯏꯔꯤꯕꯅꯤꯅꯦ ꯁꯦ ꯑꯗꯣ ꯅꯨꯃꯤꯗꯥꯡ ꯋꯥꯏꯔꯝ ꯎꯅꯁꯤꯀꯣ ꯎꯅꯁꯤ ꯑꯁ ꯉꯁꯤꯗꯤ ꯗꯥꯎ ꯌꯥꯏꯍꯦ ꯆꯠꯊꯔꯨꯔꯁꯤ ꯂꯥꯛꯑꯣ Bro, anh thấy chưa? 정우미. 멘토야 너희 마마디 Ngasay usa kibade halakri. 멤토이, 너그또 무속다나 네 마마 자라 히니고. 모이 마마 자라 헨ꯕꯗꯤ ꯂꯥꯏꯔꯤꯅꯦ ꯃꯈꯨꯠ ꯑꯁꯦ ꯁꯣꯛꯇꯨꯅ ꯀꯨꯟꯗꯨ ꯄꯔꯦꯡ ꯂꯦꯡꯂꯝꯗꯥꯏꯁꯤꯗ ꯁꯣꯏꯒꯗ꯭ꯔꯥ ꯁꯤꯅꯤꯅꯦ ꯁꯦ ꯑꯩ ꯀꯛꯄꯤꯒꯦꯁꯦ Yani tagoro. ꯁꯦꯅꯦ ꯑꯩ ꯀꯛꯄꯤꯒꯦ Yarani ye. ꯁꯦ ꯑꯩ ꯀꯛꯄꯤꯒꯦ 고라, 나나 사갈리 망두부 고정리봐. ꯃꯃꯥꯟꯅꯕꯤ ꯑꯁꯪꯕꯤꯅꯗꯤ ꯌꯥꯔꯦ ꯍꯥꯏꯒꯨꯝ ꯇꯧꯏ ꯌꯥꯗ ꯌꯥꯗ꯭ꯔꯦꯗꯅ ꯐꯥꯔꯒ ꯅꯣꯡꯃꯇꯁꯨ ꯃꯥ ꯑꯩꯒꯤ ꯅꯨꯄꯤ ꯑꯣꯏꯅꯤ Thengleba michik mira khol tadraba. Ahing kaya chawruba yumjawduda. Itom tarak mama ngaina ngaina. Mikup amata tumbangamda. Nongan kiba kayani. Thengleba matamdadi yumjawdugi manungda leibase. Akiba phawi. Hui khongba taba khuding. Thongnaw hangdoktuna yengi. Karigumbadasu sipai sabun sabun chatpa yawi. Amuksu khalli. Talaksida makhoi sanglaklabadi kamdauba. 봇 쫑와라 돌아 들어 아이주 일래 ngasi기 다우시부 라이복 퍼벅 까나기 오름노 강닝 그래다 라이복 퍼벅 미색도 이솔 만한디 우렁거니다 아스 나코 그놈 자시와 돈 모록 여부 모록 사딱 또봄 짜닝 그래다 하이디나 때고 야니 따라줘 멤토이 따르면 뭐 따리 마마 넥슨 또 나와 ꯑꯁ ꯗꯥꯎꯅꯤꯅ ꯁꯟꯊꯤꯗ ꯐꯝꯕꯣꯏꯅ ꯇꯧꯔꯗꯅ Kay hagi mama.
세 두칸다 이름 크라 러울소 아사 타오 레브라 ꯂꯩꯇꯦ 레이로이 레이로이 동니 아두수 레이루로 아두가 이름 딴 하로 아린바 페샤도 파즈나 이가 뽀로고 ꯍꯣꯏ ꯅꯪ ꯂꯧꯖꯔꯣꯅꯦ ꯗꯥꯎ ꯌꯥꯗꯦꯅꯦ ꯃꯦꯃꯥ ꯏꯁꯤꯡ ꯒ꯭ꯂꯥꯁ ꯑꯃ ꯊꯛꯀꯦ 이싱도 타가 다우지 아브랑 뒤eng이네 타로네 빠부터로네 소피리. 흔덕디 럼이 도시네 백독지라 난 백독지라 마얌 그리 몰래게 앵다 하비로 ꯑꯩꯈꯣꯏꯒꯤꯗꯤ ꯏꯌꯥꯗ ꯌꯥꯖꯔꯦ ꯇꯥꯔꯥꯖꯅꯨꯕꯨ ꯌꯥꯔꯗꯤ ꯍꯥ ꯀꯔꯤ ꯍꯥꯏꯒꯦ ꯅꯥꯀꯣ 야다 야이다 ꯚꯣꯠ ꯊꯥꯖꯔꯦ 이네다 비도 똑시네 한덕 뒤에서 너무도 이행게 자이 락스미 마이비 만나사 세방 딱 던지기 ꯇꯥꯃꯣ ꯏꯁꯤꯡꯁꯤ ꯂꯩꯔꯦ 오 나사누피디 만데 나사누피다 얘라 마통 강부자나 때다 에코이 이마한기 마사누피기 마사니 마마마 바카람 레이트 마니수 레이트에다나 분시셰 미사 욕두나 고록 탕두나 아둠 내려버리네 ꯑꯁ ꯍꯟꯗꯛꯇꯤ ꯐ꯭ꯂꯥꯁ ꯔꯥꯎꯟ ꯑꯃꯇꯪ ꯂꯥꯏꯕꯛ ꯌꯦꯡꯅꯁꯤ 아이 블라인드 좋아 쩔래 아이 뱀 토이타래 나 거기서 보시면은 레코디 무슨 탐에 해 누빠니 그이노 하이키보 와나 파이넨 타래 노래 드디어 인사리네 하 이게 의미는 부기다래네 사성애들 녹톡스러 오르게 어이 맹토이 통화 오네 어이 맹토이 통화 오네 따라줘 머망 통째 튕거 말래 마닝 통놈도 있네 쌍나지 चलो 맹토 너무 까일리기 쨍그래. 어이 맹토이 능 제기 왜 미네 쨍이 베로 나 거의 니 아시 방금 봤다 바로 프로 자 팬이 따라서. 프로 잘로 그도래 나저 면토 티브 坑그래. 아이네 칸다 마. юм스 타도 좀 쨍그런 말해. 농담지도 막게 합상 쨍이니 라오 따라질러
누가이나 렌저우 하르가 맴토이고 아봉 미세 양레 짜니고 아스 락딜락세해 이를 그랬던 저수 와칼 기등 높은 행기 칸머니 분모로 이들네 이보 헤라 그양 남질은 거노다 수아이신 내신을 내면수야 방난하면 티니 다소 깜짝 클러노 나나 춤질러 에코이네 춤질러 짜치 ꯑꯩꯒꯤ ꯏꯀꯥꯏ ꯈꯨꯝꯅꯕꯁꯤꯕꯨ ꯉꯁꯤ ꯃꯥꯡꯈꯤꯕ ꯇꯥꯔꯕ꯭ꯔꯥ ꯃꯍꯥ ꯄꯥꯄꯤꯁꯤꯡꯗꯨꯕꯨ ꯇꯥꯟꯅꯔꯛꯂꯤꯕ ꯖꯥꯠꯂꯥ ꯑꯃꯝꯕ ꯃꯔꯛꯁꯤꯗ ꯑꯩꯅ ꯆꯠꯂꯤꯕꯁꯤꯅ ꯀꯗꯣꯝꯗꯅꯣ ꯏꯁ 그나노 촉브라 ꯑꯩ ꯍꯧꯖꯤꯛ ꯃꯐꯝ ꯑꯗꯨꯗ ꯆꯠꯇꯨꯅ ꯑꯩ ꯑꯃꯨꯛ ꯍꯤꯡꯅꯤꯡꯗ꯭ꯔꯦ ꯏꯃꯥ ꯑꯩ ꯁꯤꯅꯤꯡꯉꯦ ꯏꯃꯥ ꯑꯩ ꯍꯤꯡꯅꯤꯡꯗ꯭ꯔꯦ 이자는 누가이트라가 이빠기들 레이숭아이드나 아두보 zatuna 마마다 레카이기 아한싱다 시대 레이버 야나나바 아묵땅 하이나바 암짱 마탐세 파타바니 미나 와마탁 탕키니 가림 따와간 빠붕가 이마가나 야나나바 쇼이다나 낭나가니 그이도래디 그이노 낭나 이부 아픈 거 시리브로 아이 닌 기분 안 기부와 아니를 간대 누비 무사도 가이들레이 로트는 담이 못다 리암나 이 쿠드시노 나트라바디 아차오부 쿠디막 아카 까라고 로이나 나몬다 히타라가니 나 쿠드시네 그러면 낭기 나를 뭐 올벼 방들가 앵무도 따이나 비야로 뭐도 누빠 톡도 미기 와네 방나바 티르쇼 뒤로이 하르가 나기 나를 나시나게 앵무도 돈바 소야야로 하르시니 로슨르바 뽀티바 아픈 거도 아이노테 뿌라막 나는 톤 망았더니 누비 무사도 가이레이 아이 그렇게 할수니 무슨 궁금하더라 나도 그래가는 시작 티엔키니 앙앙싱도 로셜로 하요 ꯑꯪ ꯍꯥꯏꯒꯦ 앙앙사 로셜로나 하이 ꯑꯅꯤꯂ ꯅꯆꯦꯗꯨ ꯂꯣꯏꯗꯤꯕ꯭ꯔꯣ ꯅꯣꯏ ꯄꯥꯎ ꯊꯦꯡꯉꯦꯅꯦꯍꯦ ꯂꯣꯏꯁꯜꯂꯣ ꯊꯣꯛꯂꯛꯑꯣ ꯂꯥꯛꯑꯣ 제제 라오 그이노 피용세가 미야노 까리도 미야와서 ꯃꯥꯟꯗ ꯑꯩꯈꯣꯏ ꯏꯃꯨꯡꯗ ꯀꯩꯗꯧꯕ ꯌꯥꯎꯒꯦ ꯃꯥꯃꯗꯣ ꯉꯁꯤ ꯑꯌꯨꯛ ꯁꯤꯗꯨꯅ ꯂꯩꯔꯝꯂꯦ ꯍꯥꯏꯗꯅ ꯃꯩꯔꯥ ꯄꯥꯏꯕꯤꯁꯤꯡꯅ ꯍꯥꯏꯕꯗꯒꯤ ꯑꯩꯁꯨ ꯀꯃꯥꯏꯅ ꯇꯧꯔꯤꯅꯣ ꯍꯪꯒꯦ ꯂꯥꯛꯄꯅꯤ
ꯑꯩꯈꯣꯏꯗꯤ ꯍꯧꯖꯤꯛꯇ ꯇꯥꯏ ꯇꯥꯕꯒ ꯂꯥꯛꯏꯁꯤꯅꯤ ꯑꯩꯗꯤ ꯃꯥꯃꯒꯤ ꯃꯤꯁꯤꯁꯦ ꯌꯥꯝꯅ ꯆꯤꯡꯅꯩ ꯉꯔꯥꯡ ꯑꯌꯨꯛ ꯐꯥꯎꯕ ꯑꯩꯒ ꯊꯦꯡꯅꯔꯝꯃꯤ ꯑꯗꯨꯗ ꯀꯩꯁꯨ ꯇꯧꯗ꯭ꯔꯒ ꯅꯨꯃꯤꯗꯥꯡ ꯍꯦꯛꯇ ꯁꯤꯕ ꯌꯥꯕ꯭ꯔꯥꯅꯦ ꯃꯦꯝꯊꯣꯏ ꯃꯌꯥꯝꯅ ꯍꯥꯏꯔꯤꯕ ꯃꯥꯃꯒꯤ ꯃꯁꯥꯗ ꯐꯨꯕꯒꯤ ꯗꯥꯛ ꯌꯥꯝꯅ ꯇꯥꯏ ꯍꯥꯏ ꯑꯗꯣ ꯃꯩ ꯊꯥꯗ꯭ꯔꯤꯉꯩꯁꯤꯗ ꯄꯣꯁꯃꯣꯔꯇꯦꯝ ꯑꯃꯇꯪ ꯇꯧꯍꯧꯕꯅ ꯐꯔꯣꯏꯗ꯭ꯔꯥ ꯑꯗꯣ ꯅꯪꯅ ꯍꯥꯏꯗ꯭ꯔꯗꯤ ꯌꯥꯔꯣꯏꯌꯦ ꯃꯥꯃꯒꯤ ꯃꯤꯁꯤꯒꯤ ꯃꯇꯥꯡꯗ ꯑꯩ ꯀꯔꯤ ꯍꯥꯏꯒꯗꯕꯅꯣ ꯈꯪꯗꯦ ꯑꯩ ꯏꯁꯥꯅ ꯊꯧꯅꯥ ꯐꯅ ꯃꯥꯒꯤꯗꯃꯛꯇ ꯂꯦꯞꯄꯁꯨ ꯉꯝꯗꯦ ꯈꯪꯗꯦ ꯏꯁꯥꯁꯦ ꯃꯪꯒ ꯆꯞ ꯃꯥꯟꯅꯩ ꯍꯥꯏꯐꯝ ꯑꯝꯇ ꯈꯪꯗꯦ ꯂꯩꯀꯥꯏꯒꯤ ꯑꯍꯜꯁꯤꯡꯅ ꯐꯅꯤ ꯍꯥꯏꯕꯗꯣ ꯑꯗꯨꯝ ꯇꯧꯖꯈ꯭ꯔꯁꯅꯨꯗ ꯑꯣꯟꯊꯣꯛꯄꯅꯤ ꯁꯤꯈꯤꯕ ꯃꯥꯒꯤꯕꯨꯗꯤ ꯃꯐꯔꯦ ꯂꯩꯍꯧꯔꯤꯕ ꯃꯃꯧ ꯅꯨꯄꯤ ꯂꯩꯁꯥꯕꯤ ꯃꯆꯥ ꯑꯁꯤꯅ ꯀꯝꯗꯧꯗꯧꯔꯤꯕ ꯃꯌꯥꯝ ꯄꯨꯝꯅꯃꯛ ꯑꯩ ꯋꯥ ꯑꯃꯇ ꯍꯪꯒꯠꯆꯒꯦ ꯃꯔꯥꯏꯕꯛ ꯊꯤꯔꯕꯤ ꯅꯨꯄꯤ ꯃꯆꯥ ꯑꯁꯦ ꯉꯔꯥꯡ ꯑꯍꯤꯡ ꯒ꯭ꯌꯥꯟ ꯇꯥꯗꯗꯨꯅ ꯂꯝꯕꯤꯗ ꯑꯩꯒ ꯊꯦꯡꯅꯕꯗꯒꯤ ꯍꯣꯁꯄꯤꯇꯥꯜꯗ ꯄꯨꯔꯒ ꯒ꯭ꯌꯥꯟ ꯇꯥꯔꯕ ꯃꯇꯨꯡꯗ ꯑꯩꯒꯤ ꯌꯨꯝꯗ ꯄꯨꯔꯒ ꯑꯩꯅ ꯂꯥꯏꯀꯟꯅꯖꯔꯦ ꯑꯗꯨꯒ ꯑꯩꯒꯤ ꯏꯆꯥ ꯅꯨꯄꯥꯒ ꯅꯨꯄꯤꯒ ꯑꯩꯒ ꯑꯩꯈꯣꯏ ꯑꯍꯨꯝ ꯂꯣꯏꯅꯅ ꯊꯤꯟꯖꯔꯛꯄꯅꯤ ꯑꯍꯣꯏ ꯑꯍꯣꯏ ꯑꯗꯨꯕꯨ ꯅꯨꯄꯤ ꯃꯆꯥ ꯑꯁꯤꯒꯤ ꯑꯣꯏꯔꯤꯕ ꯃꯇꯧ ꯑꯁꯤꯗ ꯑꯩ ꯃꯥꯕꯨ ꯍꯨꯟꯗꯣꯛꯇꯨꯅ ꯆꯠꯈꯤꯕꯁꯦ ꯆꯨꯝꯗ꯭ꯔꯦ ꯍꯥꯏꯅ ꯈꯜꯂꯤ ꯑꯗꯨꯅ ꯏꯆꯥ ꯁꯛꯅ ꯌꯣꯛꯆꯔꯒꯦ ꯃꯌꯥꯝꯅ ꯃꯁꯤꯃꯇꯪꯗꯤ ꯑꯌꯥꯕ ꯄꯤꯕꯤ ꯄꯨꯛꯆꯦꯜ ꯆꯥꯎꯈ꯭ꯔꯦꯗ ꯀꯨꯏꯅ ꯐꯪꯒꯅꯤ ꯇꯥꯗ ꯑꯁꯨꯛ ꯐꯔꯕ ꯋꯥꯐꯝꯁꯤꯗ ꯑꯩꯈꯣꯏꯅ ꯀꯔꯤꯒꯤ ꯌꯥꯔꯣꯏꯗꯣꯔꯤꯕꯅꯣ ꯇꯥꯗꯕꯨ ꯀꯔꯤ ꯂꯝꯗꯒꯤꯅꯣ ꯀꯔꯤ ꯃꯤꯡ ꯀꯧꯏ ꯑꯩꯒꯤ ꯃꯤꯡ ꯁꯅꯥꯖꯥꯎꯕ ꯀꯧꯏ ꯅꯤꯡꯊꯦꯝ ꯃꯆꯥꯅꯤ ꯌꯥꯏꯁ꯭ꯀꯨꯜꯗꯒꯤꯅꯤ ꯍꯧꯖꯤꯛ ꯈꯨꯜ ꯑꯁꯤꯗ ꯄꯥꯏꯈꯠꯂꯤꯕ ꯋꯥꯇꯔ ꯁꯄ꯭ꯂꯥꯏꯒꯤ ꯊꯕꯛ ꯑꯁꯦ ꯑꯩꯅ ꯁꯨꯖꯕꯅꯤ ꯏꯕꯨꯡꯉꯣꯕꯨ ꯁꯣꯟꯅꯗꯕ ꯌꯥꯎꯗ꯭ꯔꯦ ꯑꯣꯟꯊꯣꯛꯅ ꯐꯈ꯭ꯔꯕ ꯊꯤꯀꯥꯗꯥꯔꯅꯤ ꯍꯥꯏꯅꯩ ꯑꯩꯈꯣꯏ ꯈꯨꯟꯁꯤꯅ ꯏꯕꯨꯡꯉꯣꯒꯤ ꯑꯄꯥꯝꯕꯁꯦ ꯑꯩꯒ ꯍꯦꯛꯇ ꯌꯥꯔꯁꯤꯅꯦ ꯑꯩꯈꯣꯏ ꯌꯥꯔꯁꯤ ꯃꯌꯥꯝꯕꯨ ꯈꯨꯔꯨꯝꯖꯔꯤ ꯆꯥꯖꯥ ꯂꯩꯈꯤꯗ꯭ꯔꯕ ꯃꯥꯒꯤ ꯃꯊꯧ ꯃꯉꯝ ꯄꯥꯡꯊꯣꯛꯅꯕ ꯇꯧꯔꯁꯤ ꯑꯁꯤꯒꯤ ꯊꯕꯛ ꯁꯨꯕꯤꯁꯤꯡꯁꯦ ꯑꯁꯤꯗꯒꯤ ꯑꯃ ꯑꯅꯤꯗꯪ ꯂꯥꯛꯎ ꯍꯥꯏ ꯉꯁꯤ ꯈꯨꯠꯁꯨꯃꯟ ꯄꯤꯊꯣꯛꯀꯦ ꯃꯈꯣꯏ ꯑꯅꯤꯗꯪ ꯆꯪꯉꯛꯑꯣ ꯍꯥꯏꯌꯨ ꯍꯣꯏ ꯄꯥꯕꯨꯡ ꯃꯌꯥꯝꯒꯤ ꯆꯥꯅ ꯊꯛꯅꯕ ꯑꯋꯥꯠ ꯑꯄꯥ ꯂꯩꯅꯕ ꯄꯩꯁꯥ ꯈꯔ ꯊꯝꯃꯝꯒꯦ ꯑꯗꯨꯒ ꯃꯊꯪꯒꯤ ꯅꯤꯡꯊꯧꯀꯥꯕ ꯅꯨꯃꯤꯠꯇꯗꯤꯅꯦ ꯃꯌꯥꯝꯒꯤ ꯈꯨꯠꯁꯨꯃꯟ ꯂꯣꯏꯅ ꯄꯤꯊꯣꯛꯅꯕ ꯇꯧꯔꯒꯦ ꯌꯥꯝ ꯅꯨꯡꯉꯥꯏꯖꯔꯦꯗ ꯇꯥꯗꯒꯤ ꯊꯕꯛ ꯁꯨꯕꯁꯤꯗꯤ ꯑꯣꯟꯊꯣꯛꯅ ꯅꯨꯡꯉꯥꯏꯖꯈ꯭ꯔꯦ ꯍꯣꯏ ꯍꯣꯏ ꯈ꯭ꯋꯥꯏ ꯃꯌꯥꯝꯅ ꯄꯦꯟꯕꯤꯕꯁꯦ ꯑꯩꯒꯤ ꯂꯥꯏꯕꯛ ꯐꯕꯅꯤ ꯑꯩꯈꯣꯏ ꯊꯤꯀꯥꯗꯥꯔ ꯇꯥꯗꯁꯦ ꯃꯕꯨꯛ ꯌꯥꯝꯅ ꯐꯕ ꯃꯤꯑꯣꯏꯅꯤ ꯃꯤꯅꯨꯡꯁꯤ ꯌꯥꯝꯅ ꯂꯩ ꯃꯤꯒꯤ ꯑꯋꯥꯅ ꯃꯁꯛ ꯃꯨꯟꯅ ꯈꯪꯕ ꯃꯤꯑꯣꯏꯅꯤ ꯑꯗꯨꯅꯕꯨ ꯈꯣꯟꯌꯥꯏꯒꯤ ꯅꯥꯀꯧꯅ ꯌꯣꯛꯄ ꯃꯦꯝꯊꯣꯏꯗꯣ ꯇꯥꯗꯁꯤꯅ ꯌꯣꯛꯈꯤꯕꯅꯤꯗꯅ ꯍꯦꯔꯥ ꯀꯝꯗꯧꯅ ꯑꯁ ꯂꯩꯀꯥꯏ ꯋꯥ ꯂꯥꯎꯅꯈ꯭ꯔꯕ ꯊꯕꯛꯇꯨꯕꯨ ꯅꯪꯅ ꯀꯃꯥꯏ ꯈꯪꯍꯧꯗ꯭ꯔꯤꯕꯅꯣ ꯑꯗꯣ ꯏꯆꯦ ꯋꯥꯔꯤꯗꯣ ꯑꯃꯨꯛꯇ ꯊꯝꯃꯣ ꯇꯥꯒꯦꯕ ꯅꯪ ꯂꯩꯇꯕ ꯃꯇꯥꯡꯅꯦ ꯅꯪꯅ ꯀꯁꯥꯔꯗ ꯆꯠꯈ꯭ꯔꯤꯉꯩꯗ ꯃꯦꯝꯊꯣꯏꯗꯣ ꯑꯣꯟꯊꯣꯛꯅ ꯋꯥꯅ ꯍꯧꯖꯔꯛꯈ꯭ꯔ ꯄꯣꯠꯅꯤ ꯁꯟ ꯁꯦꯟꯕ ꯐꯥꯎꯕꯅꯦ ꯃꯥꯒꯤ ꯃꯊꯧ ꯑꯣꯏꯔꯤꯕꯅꯤ ꯅꯥꯀꯧꯒꯤ ꯃꯕꯨꯛ ꯊꯣꯛꯀꯤ ꯃꯆꯥ ꯑꯣꯏꯔꯒꯕꯨ ꯑꯗꯨꯃꯥꯏꯅ ꯇꯧꯈꯤꯗ꯭ꯔꯣ ꯑꯋꯣꯏꯅꯦ ꯅꯨꯡꯗꯤ ꯅꯨꯡꯁꯤꯗꯕꯅꯤꯗ ꯃꯥꯒꯤ ꯅꯥꯀꯧ ꯍꯥꯏꯗꯣ ꯋꯥꯔꯤꯁꯦ ꯑꯩ ꯕꯥꯞ ꯑꯃ ꯏꯇꯥ ꯇꯥꯗ꯭ꯔꯦꯗ ꯑꯣ ꯃꯌꯥꯝ ꯊꯕꯛ ꯑꯃꯨꯛ ꯍꯧꯔꯁꯤ ꯂꯥꯛꯑꯣ ꯑꯦ ꯊꯕꯛ ꯍꯧꯔ ꯃꯥꯜꯂꯦ ꯃꯣꯍꯣꯔꯤꯅ ꯀꯧꯔꯦ ꯆꯠꯁꯤꯜꯂꯛꯑꯣ चेचेनी अइहाके चेचेनी नाय तोम साथी लैरांगनी चेचेनी अइहाकसे चेचेनी नाय तोम
से पंथौमागी संगाई से विधातागी नोंदंगी नंगु इपवा ओइना फंजबा मप्पु माना थारपनी नंगी ननता लैनबा चेचेनी अइहाके चेचेनी नाय तोम साथे लैरांगनी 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 लोई ख्रिसनु amamba mi kopto shining hunnaba lip night raba punshi ko chadni loi khresanu amamba mi kopto shining hunnaba lip night raba punshi ko chadni noi re si hayengi kari Jingu laibu kurumsi nungsi lipun chetnawa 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 taujing hairang katlusi kumgi kumja harawada चिचनी अइहाक से चिचनी नाय तोम साथी लैरांगी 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 kumgi ningol chakauba lakpada sana sorok yang bithakta chechena chatpaurani kumgi ningol chakauba lakpada sana sorok yang bithakta chechena chatpaurani मथेलु को यामलनी चचनी अइहाके चचनी नाय तोम साथी लैरांगनी चिचनी अइहाक से चिचनी नाय तोम साथी लैरांगी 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 अवत लैत्रे लैको से पंथौमागी संगाई से विधातागी नोंदंगी नंगु इपवा ओइना फंजबा मप्पु माना थारपनी नंगी ननता लैनबा चेचेनी अइहाके चेचेनी नाय तोम साथी लैरांगनी चिचनी अइहाक से चिचनी नाय तोम साथी लैरांगी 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 ꯔꯦꯁꯃꯤ ꯍꯟꯗꯛ ꯂꯥꯛꯄ ꯏꯟꯖꯤꯅꯤꯌꯥꯔꯁꯦ ꯃꯁꯛꯁꯨ ꯌꯥꯝ ꯐꯩ ꯊꯕꯛꯁꯨ ꯌꯥꯝ ꯐꯔꯝꯗꯧ ꯃꯥꯜꯂꯦ मादी थबक मफमदसु ऑफिस काइने मा लाकपदगी लंबी थोंग लोई फरे अफब मी माले मो यमदसु हान हंत्रे एदी माबु तिंगना निंगबने अदुदा इकाइब गुड मॉर्निंग सर गुड मॉर्निंग क्रिगिरा खोई खुनगी लेसासिंगना माबु रगा मम्मी कुप्तब याम यावबने
ꯃꯁꯛ ꯐꯖꯕ ꯄꯥꯈꯪꯗ ꯌꯦꯡꯗ꯭ꯔꯗꯤ ꯍꯟꯅꯨꯕꯗ ꯌꯦꯡꯒꯗ꯭ꯔꯥ? Good morning, sir. Mini Secretary file dum pulo. Funny, sir. Date humda Work Minister do inspection lakani na. Si file je A1 da pio. Progress report se monayo. Aduga aina file da pulo. Funny, sir. Mete engineer pahi sumfuli sampang la mga hanra lam na wo. Samai theng rola la ala itum sampang kama ang mga hangra mana. Thala la arama wa nga hang kui pulung ra. Oza, saasi yamna phaine. Singdade khoi achamba ngakta thakpani ne. Haksang su sina phaba hen bane. Mase ai khoi chu yamna pam bane. Singdadi yamna chanai achamba se. Maitai Oza, good morning. Hello. Thank you. Maitai Oza, nang sa zabra? Ai sa dida. Nangi engcha ama thongpike ko. Yaye. ꯑꯩꯈꯣꯏꯒꯤ ꯇꯂꯥꯒ ꯆꯥꯛ ꯆꯥꯗꯅ ꯍꯟꯄꯇꯤ ꯌꯥꯔꯣꯏꯀꯣ ꯑꯗꯨꯒꯤ ꯑꯩꯅ ꯐꯖꯅ ꯊꯣꯡꯕꯤꯒꯅꯤ ꯑꯗꯨꯒ ꯍꯣꯔꯦꯟ ꯑꯩꯈꯣꯏ ꯍꯔꯥꯎ ꯀꯨꯝꯍꯩꯗꯁꯨ ꯅꯪꯁꯨ ꯌꯥꯎꯒꯗꯕꯅꯤꯀꯣ Thank you. Bema, noi paungi cha lan tho uro. Anindo la o haramu. Oi masi. Chale ri pabung. Namado, ngasidi sa khara nganse hayo. Pung 10 da mi unagadabale. Au pabung. Chiche, ai gi chadi. Sakhum de lehore, nang ko gilai ni. Chiche. Akhoi da dadi ba. Yam chati chan. Mai mamang daga ba. Kanna no yam pate. Masidi haijilini Bema. Thok sidi. Acheng bai ni chiche. Aduga ni ko. Mai mami tuna ga jengak padi ba. Tum kidong manjan. Adai mana hai wa sia. Tawdra ba. Lore. Wa laitre. Phola ini. Noi da chau bagini. Noi lang nu ko. Kedore da chau ba sungana. Ngarang di landline su yadre, mobile su yadre. Oh, nang tholagi haibro. Hoine. Suti do khra sang na lawraga hek tholo ane. Ado noi paung da su tamge ko. Nungai ni sidai de ba. Chatok ba phaw pung da chala dong. As bit ga mat laite. Ngasi ni humni de ba. Khara pen na koi tha horage. Brace sa salona na. Nang na sabase yengbe yam nungai. Chiche yenge ba. Chage chiche. Chiche, nang akhoi da da ne babu mucha ka ba. Nang kayam lu na tawgi hum. Aine babung sa kauraga saura adi. As mana harau na bane ba aina hairisi. Ma di am pamja bane ba. Bunga chobado hayeng tholagi haine. Tolop jai dungai. Lemina da basi nungai te da. Jingnung manung da dai cha dubu. Jingman thiya ponte ne. Changhori se yamna pharabani. Mina tawge phangponte tumileu. Chahi ama ni lerga somda ko langna na bahon nerga loire kaino. Kanati. Shuti de leiringai sidane
ꯌꯨꯝ ꯄꯥꯟꯕꯤꯅꯕ ꯍꯣꯠꯅꯍꯧꯔꯁꯤ ꯄꯥꯝꯖꯕ ꯅꯃꯧ ꯊꯤꯅꯕ ꯑꯗꯨꯝ ꯈꯟꯕ ꯍꯧꯔꯣ ꯑꯗꯨꯕꯨꯗꯤ ꯑꯩꯈꯣꯏ ꯏꯕꯦꯝꯃ ꯇꯝꯐꯥꯁꯅꯥꯒꯤ ꯃꯃꯥꯟꯅꯕꯤꯒꯤꯅꯦ ꯃꯕꯨꯡꯒꯤ ꯃꯆꯥ ꯑꯃ ꯂꯩ ꯍꯥꯏꯗꯅ ꯑꯩꯗꯤ ꯅꯍꯥꯟꯅ ꯌꯦꯡꯊꯣꯛꯎꯔꯦ ꯄꯥꯝꯖꯕꯅ ꯃꯄꯥꯕꯨꯡꯗꯨꯁꯨ ꯑꯦꯗꯨꯀꯦꯁꯟꯒꯤ ꯗꯥꯏꯔꯦꯛꯇꯔ ꯑꯣꯏꯔꯤ ꯍꯥꯏꯌꯦ ꯅꯨꯄꯤ ꯃꯆꯥꯗꯣ ꯌꯦꯡꯕꯗ ꯏꯪ ꯏꯪ ꯂꯥꯎꯔꯗꯅ ꯅꯨꯡꯁꯤꯕꯅ ꯃꯃꯥꯁꯨ ꯂꯩꯈꯤꯗ꯭ꯔꯦ ꯍꯥꯏ ꯂꯥꯏꯔꯤꯛ ꯂꯥꯏꯁꯨꯁꯨ ꯌꯥꯝ ꯐ ꯃꯥꯜꯂꯤ ꯐꯩ ꯐꯩ ꯑꯗꯨꯕꯨ ꯅꯆꯥꯅꯨꯄꯥꯒꯤ ꯃꯣꯠ ꯈꯪꯗ꯭ꯔꯤꯉꯩꯗ ꯁ꯭ꯇꯦꯞꯇꯣ ꯌꯥꯝꯅ ꯂꯧꯁꯤꯜꯂꯨꯈꯤꯅꯨꯀꯣ ꯑꯩꯅ ꯃꯊꯥ ꯁꯥꯕꯒꯤ ꯊꯕꯛꯁꯦ ꯌꯥꯝꯅ ꯇꯜꯂꯦ ꯃꯥꯒꯤ ꯋꯥ ꯑꯃ ꯍꯥꯟꯅ ꯇꯥꯈꯤꯁꯤ ꯈꯪꯗꯦ ꯑꯩꯗꯤꯅꯦ ꯑꯩꯈꯣꯏ ꯏꯕꯦꯝꯃ ꯇꯝꯐꯥꯁꯅꯥꯅ ꯍꯥꯏꯕ ꯏꯃꯧꯗꯣ ꯑꯗꯨꯗ ꯂꯦꯞꯆꯔꯅꯤ ꯃꯃꯧꯒꯥꯇꯤ ꯄꯥꯝꯃꯛꯑꯕꯖꯥꯠꯅꯤ ꯑꯍꯜ ꯑꯣꯏꯁꯤꯜꯂꯛꯑꯕ ꯍꯥꯏꯕꯗꯨꯅꯤ ꯑꯩꯈꯣꯏꯁꯦ 바봉사 성공 야인 담 ꯑꯔꯨꯟ ꯀꯔꯝꯇ ꯂꯩꯇ ꯃꯥꯜꯂꯦꯅꯦ ꯁꯣꯝꯗ ꯂꯦꯡꯁꯤꯟꯕꯤꯔꯣ ꯑꯩꯈꯣꯏꯒꯤ ꯃꯔꯨꯞ ꯑꯔꯨꯟꯕꯨ ꯌꯥꯅꯤ ꯂꯦꯡꯈꯠꯄꯤꯔꯣ ꯑꯩ ꯀꯧꯊꯣꯛꯆꯔꯛꯀꯦ ꯌꯥꯅꯤ ꯁꯣꯝꯗ ꯂꯦꯡꯁꯤꯟꯕꯤꯔꯣ ꯁꯣꯝꯗ ꯂꯦꯡꯁꯤꯟꯕꯤꯔꯣ ꯑꯩ ꯀꯧꯊꯣꯛꯆꯔꯛꯀꯦ ꯀꯅꯥꯅꯣꯅꯦ ꯃꯥꯒꯤꯕꯨ ꯃꯆꯜ ꯂꯩꯕ꯭ꯔꯅꯦ ꯂꯩꯇꯦꯗ ꯐꯅꯗꯤ ꯀꯨꯏꯔ ꯃꯥꯜꯂꯦ ꯑꯩꯅ ꯂꯥꯛꯇ꯭ꯔꯤꯁꯤꯁꯨ ꯑꯗꯨ ꯅꯠꯇ꯭ꯔꯒ ꯑꯅꯤꯜꯗꯨꯕꯨ ꯃꯌꯨꯝ ꯃꯀꯩꯒ ꯄꯥꯜꯂ ꯆꯠꯂꯣ ꯅꯠꯇ꯭ꯔꯒ ꯑꯔꯨꯟꯒꯤ ꯃꯥꯒꯤꯕꯨ ꯑꯩꯅ ꯇꯥꯗꯕ ꯈꯪꯗꯕ ꯈꯪꯗꯦꯗ ꯂꯩꯁꯥꯕꯤꯁꯨ ꯃꯥꯜꯂꯤ ꯑꯣꯟꯊꯣꯛꯅ ꯆꯤꯡ ꯂꯦꯝꯈ꯭ꯔꯦꯗ Hai Bimol, tatas dana. No yumsidi yam olame he. Phamam kagasi yam nal he arun. Kai duno da, aise bhamem ta ponte da. Kam dauri ge. Nungai ri hai tare dana. Ukhul dubu kam dauge. Nungai ram do malida. Ha, engineer babo. Hera, man bugi thabagi film sidabu. Ada private company amada 40,000 pige. ꯊꯕꯛ ꯇꯧꯔꯣꯅ ꯍꯥꯏꯔꯕꯅꯤ ꯑꯗꯨꯗ ꯀꯣꯛ ꯇꯧꯈꯤ ꯌꯥꯗ꯭ꯔꯣ ꯑꯩꯈꯣꯏ ꯃꯥꯟ ꯌꯥꯗꯕ
ꯑꯗꯨꯒ ꯑꯩꯅꯁꯨ ꯀꯌꯥ ꯄꯥꯝꯐꯠꯇꯕ. ꯑꯣ ꯑꯔꯨꯟ ꯑꯩ ꯅꯉꯣꯟꯗ ꯀꯩꯅꯣꯝ ꯍꯪꯒꯦ. ꯀꯩꯗꯧꯔꯒꯦ? ꯅꯣꯏꯗ ꯀꯅꯥꯅꯣꯝꯃ ꯂꯩꯔꯝꯃꯤꯁꯤꯕꯣ? ꯂꯩꯁꯥꯕꯤꯅꯤ. ꯃꯦꯝꯊꯣꯏ ꯀꯧꯏ. ꯑꯩꯈꯣꯏ ꯄꯥꯕꯨꯡꯅ ꯃꯆꯥꯅꯨꯄꯤ ꯂꯩꯇꯕꯗꯨꯗ ꯁꯨꯝ. ꯁꯪꯒꯣꯝ ꯄꯥꯏꯕꯤꯌꯣ ꯇꯥꯃꯣ. ꯏꯃꯥ ꯏꯕꯦꯝꯁꯨ ꯎꯗꯦ. ꯀꯗꯥꯏ ꯆꯠꯈꯤꯒꯦ? ꯀꯩꯊꯦꯜꯗ ꯉꯥ ꯂꯩꯅꯤ ꯆꯠꯈꯤꯕꯅꯤꯗ. ꯅꯨꯄꯤ ꯃꯆꯥꯁꯤꯃꯗꯤ ꯅꯣꯏ ꯏꯃꯨꯡꯒ ꯑꯣꯟꯊꯣꯛ ꯆꯥꯟꯅꯈ꯭ꯔꯦ. ꯆꯥꯟꯕꯨ ꯆꯥꯟꯅꯗ꯭ꯔꯣ? ꯂꯥꯛꯄꯗ ꯉꯥꯏꯔꯤ ꯐꯝꯗ꯭ꯔꯤꯉꯩꯗ ꯁꯪꯒꯣꯝ ꯍꯦꯛꯇ ꯄꯤꯁꯜꯂꯤ. ꯅꯪ ꯁꯤꯃꯕ ꯂꯥꯛꯐꯝꯁꯨ ꯂꯥꯛꯑꯣ. ꯕꯦꯃꯣ ꯀꯩ ꯍꯥꯏꯒꯦ ꯃꯥꯁꯤ? ꯌꯦꯡꯉꯣꯏ ꯉꯀ꯭ꯔꯥ ꯈꯔ ꯂꯩꯔꯛꯄꯅꯤ ꯑꯗꯨꯒꯅꯦ ꯍꯪꯒꯥꯝꯁꯤꯒ ꯊꯣꯡꯉꯣ ꯑꯗꯨꯒ ꯎꯀꯥꯕꯤꯁꯨ ꯂꯩꯔꯛꯄꯅꯤ ꯎꯀꯥꯕꯤꯁꯤꯅ ꯌꯣꯛꯁꯤꯜꯂꯨ. ꯑꯣꯏ ꯃꯥꯁꯤ. ꯑꯁꯤꯗ ꯒꯥꯔꯤ ꯑꯃ ꯂꯩꯔꯤꯁꯦ ꯀꯅꯥ ꯂꯥꯛꯀꯦ? ꯕꯥꯕꯨꯡꯆꯥꯏ ꯃꯃꯥꯟꯅꯕ ꯑꯃ ꯂꯥꯛꯑꯦ. ꯑꯣ ꯑꯗꯨꯗꯤ ꯏꯃꯥꯡꯇ ꯆꯪꯉꯨꯈꯤꯒꯦ. ꯑꯣꯏ ꯃꯥꯁꯤ. ꯍꯩꯃꯥ ꯏꯆꯥ ꯕꯤꯃꯣꯅꯤꯅ. ꯍꯣꯏ ꯏꯃꯥ ꯏꯕꯦꯝ. ꯗꯥꯛꯇꯔ ꯕꯥꯕꯨ ꯑꯣꯏꯈꯤꯕꯗꯒꯤ ꯑꯩꯈꯣꯏꯗꯒ ꯏꯔꯥꯛ ꯂꯥꯛꯈꯤꯗ꯭ꯔꯦꯅ ꯏꯆꯥꯗꯤ. ꯁꯪꯒꯣꯝꯒ ꯊꯛꯑꯕ꯭ꯔꯣ? ꯀꯌꯥꯝ ꯀꯨꯏꯔꯦ? ꯉꯥꯏꯍꯥꯛ ꯑꯣꯏꯖꯔꯦ ꯏꯃꯥ ꯏꯕꯦꯝ. ꯑꯍꯥꯎꯕ ꯁꯪꯒꯣꯝ ꯒ꯭ꯂꯥꯁ ꯑꯃꯁꯨ ꯊꯛꯑꯦ. ꯏꯃꯥ ꯏꯕꯦꯝꯃꯗꯤ ꯁꯛꯐꯝ ꯁꯨꯀꯥꯏ ꯀꯥꯏꯗꯦ. ꯅꯍꯥ ꯑꯗꯨꯝ ꯑꯣꯏ ꯂꯩꯔꯦ. ꯑꯉꯥꯎꯕꯁꯤꯗꯤ ꯑꯁꯨꯛ ꯍꯅꯨꯔꯕ ꯑꯩꯕꯣ. ꯍꯅꯨꯔꯦ. 이모 우닝에 이슈가도 우닝에 떨어담네 이마시 한웅자닝 로라보네 강대 너희 밥 따봐 파이 밥 따와 하리시니까 예 이마수냐 그땐 잘로버기 학상 지금도 생도 오기게 너희 밥 먹고 호 이마 네마 라오 ꯑꯗꯨꯗꯤ ꯑꯩꯁꯨ ꯃꯨꯛ ꯆꯠꯂꯒꯦ ꯐꯔꯦ ꯑꯩ ꯁꯥꯏꯕ ꯊꯤꯟꯗꯣꯛꯀꯦ ꯃꯥꯏꯕꯦꯝꯅ ꯍꯥꯏꯔꯤꯁꯦ ꯅꯪꯁꯨ ꯒ꯭ꯌꯥꯟ ꯈꯔ ꯇꯥꯕꯗꯤ ꯐꯔꯕꯅꯤ 베마 이마 짤루기게고 ꯍꯣꯏ 너희 뻥도 ngasi 타복 마팜ꯗꯒꯤ 할락가니 하이버니 인장도 나는 더고 아마 해다 통절렀고 ꯍꯣꯏ 이마 짤우기게고 바움자 상공 이마까지 그냥 하는 게 당일반다 더인 분들이 기도봐 이니시 탐파스나가 구티엔 부산이 하라미 엠토이 바움자 그이 닭비가다봐 상곰새 엠하오에 하겠다 보네 그나 암슬레이때 나다가 와야부터 시계 가르기 밤모 에와 그랑 게 떠오네 야니 바움자 nange se kalununda nange simu warida ay madu lentare ayam nangate nange pansi biam pamoy 야니 바움자 ngapra ngani ngay desidi
ꯅꯪꯒꯤ ꯄꯨꯟꯁꯤꯕꯨ ꯀꯟꯅꯤꯡꯕꯒꯤ ꯍꯥꯏꯕꯅꯤ ꯑꯩ ꯅꯪꯕꯨ ꯌꯥꯝ ꯅꯨꯡꯁꯤ 후란 후란 옌제이 난기 농심마이토 후란 후란 옌제이 난기 농심마이토 아이나 까얌 농시바 karamna khanghan nangonda huran huran yengjai nangi nungshi mai tho nungshibada ngauraba aina thamoy mashat khangdana nungshibada ngauraba aina thamoy mashat khangdana nungshi mapau suhangda thadna thamlure thamoinda kari thoklagaba pakhatlibani huran huran yengjai nangi nungshi maitho aina kayam nungshiba karamna khanghan nangonda huran huran yengjai nangi nungshi maitho nahaku aihaki kanano karigino ashu nungshiruriba nahaku aihaki kanano karigino ashu nungshiruriba sakachaba asagi manglan kaidau naino mangfauna dauba laingoi da saba furagum ningkai batarabara huran huran yengjai nangi nungshi maitho huran huran yengjai nangi nungshi maitho aina kayam nungshiba karamna khanghan nangonda huran huran yengjai nangi nungshi maitho nangi nungshi maitho
ꯇꯧꯈꯤꯕꯁꯤꯡꯕꯨ ꯅꯤꯡꯁꯤꯡꯗꯨꯅ ꯄꯨꯟꯁꯤꯕ ꯑꯋꯥ ꯃꯥꯏꯀꯩꯗ ꯁꯨꯝ ꯆꯤꯡꯁꯤꯟꯒꯅꯨ ꯅꯪꯒꯤꯗꯃꯛꯇ ꯀꯅꯥꯁꯨ ꯂꯩꯇ꯭ꯔꯦ ꯈꯜꯂꯛꯄ ꯃꯤꯀꯨꯞꯇ ꯑꯩꯕꯨ ꯅꯤꯡꯁꯤꯡꯉꯨ ꯑꯩ ꯅꯪꯒꯤꯗꯃꯛꯇ ꯂꯦꯞꯀꯅꯤ ꯄꯥꯕꯨꯡꯆꯥ ꯆꯤꯔꯣꯜ ꯃꯥꯟꯕ꯭ꯔꯥ ꯑꯩꯁꯦ ꯑꯩ ꯀꯔꯤ ꯈꯨꯝꯒꯗꯕꯅꯣ ꯑꯩ ꯈꯪꯗꯦ ꯑꯩꯒꯤꯗꯃꯛꯇ ꯄꯥꯕꯨꯡꯆꯥꯅ ꯈꯟꯕꯤꯕ ꯀꯌꯥꯁꯦ ꯇꯣꯜꯂꯕꯤ ꯑꯩꯒꯤꯗꯤ ꯑꯅꯧꯕ ꯃꯄꯣꯛ ꯑꯃꯅꯤ ꯅꯪꯒꯤ ꯑꯅꯧꯕ ꯃꯄꯣꯛꯇꯨꯗ ꯑꯩꯅ ꯍꯦꯠꯄ ꯄꯤꯅꯕ ꯆꯤꯔꯣꯜ ꯇꯧꯕ ꯑꯣꯏꯅ ꯊꯣꯛꯂꯗ꯭ꯔꯥ ꯑꯗꯣꯝꯗ ꯅꯠꯆꯗꯦ ꯄꯥꯕꯨꯡꯆꯥ ꯑꯩꯗꯤ ꯃꯤꯅꯥꯏꯅꯦ 이몽식이 미나이 누비네 미나이 누비 바봉자 바봉라에 에이 사콤다 짱하게 미나이 누비 시멘나 백 kaya ꯂꯧꯈꯤꯕ 시멘도 백 양ꯈꯩ ꯅꯪꯅ ꯊꯥꯈꯤꯕ꯭ꯔꯣ ꯕꯦꯛ 50 ꯑꯗꯨꯒ ꯌꯥꯏꯔꯤꯄꯣꯛꯀꯤꯗꯨꯗꯤ ꯌꯥꯏꯔꯤꯄꯣꯛꯀꯤꯗꯨ ꯍꯥꯞꯈ꯭ꯔꯁꯤꯔꯥ 이마우! 이마! ꯑꯁ ꯑꯣꯟꯊꯣꯡ ꯆꯔꯥꯡꯅꯈ꯭ꯔ ꯄꯣꯠꯅꯤ ꯀꯩꯗꯧꯕꯩꯅꯣ ꯅꯪꯅ ꯂꯦꯞꯂꯥꯎ ꯂꯥꯎꯔ ꯆꯪꯉꯛꯏꯗꯨꯕꯣ 나한테 이내 루파 쩌니 삐요 하비도 삐로 쩌니 쩌니 삐로고 아이디 야로 하리시 그동너버 루파 쩌니야 나티 낭부 나한다 나제데기 루파 쩌니 럭더 nga리 다이냐 ngahak lere lupa chani ngahak lere lupa chani kaide sijinai no nangne nang kamdi helabani 아이지 파캉니네 파캉 no explanation please mommy se nang amane nayado ihi higaladana se thank you palem 바보아 나한 아이나 하이버 토픽 또 그만 떠라 누이 너만 사기 꿈이다 아이디 멍부 멍우래네 자시대 레레 바봉 이마시 타모 나나 세 이자네 론와 자세 하우크레 낭부 카르 포타바 담무네 낭 헥락버데기 이뭉세 북랑랑크레 딱버가 난버가 피행버가 슈버가 와데다 바봉 제제 하잉디 메라 ꯌꯦꯡꯕ ꯆꯧꯁꯤ 이마가 ꯑꯩꯈꯣꯏ ꯍꯨꯝ ꯃꯦꯂꯥꯕꯨ ꯀꯃꯥꯏꯅ ꯇꯧꯒꯦꯅ ꯁꯤꯅꯦꯃꯥꯗꯧ ꯇꯧꯕ꯭ꯔꯣ ꯑꯁ ꯅꯠꯇꯦꯕ ꯁꯤꯅꯦꯃꯥꯒ ꯌꯥꯝ ꯊꯤ ꯈꯦꯠꯅꯈ꯭ꯔꯖꯥꯠꯅꯤ ꯍꯌꯦꯡ ꯌꯦꯡꯉ ꯈꯪꯅꯦꯕ ꯑꯣ ꯆꯠꯁꯤ ꯆꯠꯁꯤ ꯑꯁ ꯃꯣꯏ ꯄꯥꯕꯨꯡ nupi machaase thongna pamukhredako masakna phajariba maramna moiba masasidane awatpa amate hek yaudi mabu nungsina luna chana tawbana aikhoigi dharma oisiko Hello? Dachauba. Ayeng lakani. Hayeng soidana lao. Thamo. Memthoa, kaida lege nangbo? Laksari imasi. Kai takbigadabai imasi. Chak thongiro nangbo. Thongi imasi. Yengoi. Chak isinga do loiragane. Nang babumjagi kado. Saibara khotpara phamung phanungga do khara yengjeluko. Hoi. Aduga bathroom dane. Khongrawaniga phuri aniga shooting ambani. Adusu khara sudo. Hayeng lakani haire phone da. Yani tawjagi imasi. Yare. Chaksu loisile. Ima thab amta jathokige. Hoi. Chak jabaga changdi he ima. Mausi sune khara phaba thiba sidi waba jani. Nang jatho uro. Ima chalukige ko. Hoi imasi. कना उनबिगिदबनो कई थबक्की डायरेक्टर अमुक्तो उनजगे यागद्रो
ꯍꯣꯏ ꯌꯥꯅꯤ ꯉꯥꯛꯇꯪ ꯂꯦꯡꯖꯤꯟꯕꯤꯔꯝꯃꯣ ꯑꯩ ꯑꯃꯨꯛꯇ ꯉꯥꯏꯈꯣ ꯉꯁꯥꯏꯒꯤ ꯆꯦꯗꯨꯗꯤ ꯄꯨꯊꯣꯔꯛꯎ ꯌꯦꯡꯒꯦ 이나옥샤 그리 마땅히 어렵노 그리 다나세봐 야니 랭전지 한덕기 오자 로그의 마땅시 다모나 이코이 싯망아 리잡 또비부 따래 마뚜기 와품두 나야만나 파이네 노이bunga 뭐 이bungo 아도시 타모 한택 마땅시디 또비다베 하다버니 아hal싱네 피렉바 제시다수 아쿠프 마롤 파자나 야로버니 이bunga 나야ambagi 다이렉터 해봐 펌세 삐끄러버 타벅니 까이도 몸도이노 응? 민슬레 로이보 어이 가이드너 ꯑꯩ ꯉꯁꯥꯏ ꯆꯪꯉꯣ 또비누다 타모 ꯑꯩꯈꯣꯏꯒꯤꯁꯤ ꯌꯥꯝ ꯁꯦꯔꯤꯌꯁꯅꯤ ꯈꯔ ꯈꯟꯊꯕꯤꯕ ꯐꯩ ꯀꯩꯅꯣꯅꯦ ꯇꯥꯃꯣꯒꯤ ꯌꯨꯝꯗ ꯑꯈꯥ ꯑꯔꯥꯎ ꯅꯪꯂꯣꯏ ꯍꯥꯏꯅꯤꯡꯉꯥꯏꯁꯨ ꯂꯩꯇꯦ ꯑꯁꯦꯡꯕꯅꯤꯅꯦ ꯏꯅꯥꯎꯁꯥ ꯅꯌꯥꯝꯕꯅ ꯍꯥꯏꯔꯤꯕꯁꯦ ꯃꯔꯤ ꯂꯩꯅꯕ ꯀꯥꯎꯟꯁꯤꯜ ꯑꯣꯐ ꯃꯤꯅꯤꯁꯇꯔ ꯑꯃꯗꯤ ꯑꯣꯐꯤꯁꯥꯔꯁꯤꯡꯒꯤ ꯈꯨꯠꯇꯒꯤ ꯂꯥꯛꯀꯗꯕ ꯉꯥꯛꯇꯅꯤ ꯅꯌꯥꯝꯕꯅ ꯀꯩꯁꯨ ꯇꯧꯕ ꯉꯝꯕ ꯅꯠꯇꯦ ꯑꯗꯣ ꯀꯝꯗꯧꯁꯤꯒꯦ ꯏꯅꯥꯎꯁꯥ ꯑꯗꯨꯗꯤ ꯋꯥꯔꯣ ꯌꯥꯗꯦ ꯑꯍꯜꯁꯤꯡ ꯎꯅꯅꯕ ꯂꯦꯡ ꯇꯥꯔꯦꯅꯦ ꯌꯥꯏ ꯆꯠꯁꯤ ꯑꯩꯗꯤ ꯅꯈꯣꯏꯒꯤ ꯑꯍꯜꯁꯤꯡꯗꯣ ꯋꯥꯔꯤꯕꯨ ꯁꯥꯟꯅꯅꯤꯡꯉꯤꯕꯅꯤ ꯇꯥꯃꯣ ꯃꯤꯁꯤꯃꯔꯣ ꯑꯅꯤꯈꯛ ꯊꯝꯖꯔꯝꯃꯣ ꯍꯥꯏꯕ꯭ꯔꯣ ꯈꯥꯛꯇꯕ ꯌꯥꯔꯣꯏ ꯍꯥꯏꯔꯤꯁꯤꯅꯤ ꯇꯥꯃꯣ ꯑꯩꯈꯣꯏ ꯍꯞꯇꯥ ꯑꯃ ꯂꯩꯔꯒ ꯑꯃꯨꯛ ꯂꯥꯛꯀꯅꯤ ꯒꯣꯄꯥꯂꯣ ꯇꯦꯂꯤꯐꯣꯟꯗ ꯑꯩ ꯍꯪꯉꯗꯤ ꯑꯩ ꯂꯩꯇꯦ ꯆꯠꯊꯣꯛꯈꯤꯅ ꯍꯣꯏ ꯁꯔ ꯑꯩ ꯏꯃꯨꯡꯗ ꯑꯃꯨꯛꯇ ꯒ꯭ꯌꯥꯟ ꯇꯥꯅ ꯄꯣꯊꯥꯔꯨꯒꯦ ꯍꯣꯏ ꯁꯔ ꯕꯥꯕꯨ ꯑꯩꯅ ꯍꯥꯏꯕꯗꯣ ꯌꯥꯗꯣꯏ ꯅꯠꯇ꯭ꯔꯣ 이베마 이빠나 낭부 셀 딴다바 야디 돌롭 싸다바 야디 하이바 레이티 이빠나 춤나 라이릭 tamhalibasidi ahenba knowledge tanaba khaki wadani ꯕꯥꯕꯨ ꯑꯩꯒꯤ ꯄꯩꯁꯥ ꯑꯋꯥꯠꯄ ꯇꯥꯟꯕꯒꯤ ꯋꯥꯐꯝ ꯅꯠꯇꯤꯌꯦ ꯑꯩꯅ ꯈꯪꯖꯔꯛꯄ ꯊꯦꯡꯅꯖꯔꯛꯄ ꯑꯦꯛꯁꯄꯤꯔꯤꯌꯦꯟꯁ ꯅꯣꯂꯦꯖ ꯃꯌꯥꯝꯗꯨ ꯍꯧꯔꯛꯂꯤꯕ ꯁꯥꯇ꯭ꯔꯁꯤꯡꯗ ꯁꯦꯌꯔ ꯇꯧꯅꯤꯡꯕꯩ ꯋꯥꯅꯤ ꯑꯅꯧꯕ ꯇꯤꯆꯤꯡ ꯃꯦꯊꯣꯗ ꯀꯌꯥ ꯄꯨꯊꯣꯛꯇꯨꯅ ꯃꯈꯣꯏꯕꯨ ꯇꯥꯛꯄꯤꯅꯤꯡꯉꯦ 이빠 호나르게 yen게 야브라 하이바도 yen시 ꯑꯁ ꯌꯦꯡꯁꯤ ꯅꯠꯇꯦ ꯁꯣꯏꯗꯅꯕ ꯍꯣꯠꯅꯕꯤꯌꯣ ꯄꯥꯕꯨꯡ 호이다 너티 낭부 hojik matamgi college satrasingsibu control tawbu ngamjagadrane ꯑꯁ ꯑꯁꯤꯕꯨ ꯋꯥꯅꯦꯅ hai ngaiko yengo nanedo telephone thokho farm da sasena hainabani loisalaga leramoi ꯐꯥꯝ ꯆꯠꯇꯨ ꯇꯥꯗꯤ ꯑꯩꯁꯨ ꯂꯥꯛꯀꯅꯤ ꯄꯥꯕꯨꯡ hoi loisalamo इमाना इबो सुटी खर सांग लौर थुलो करिगुम खर खनदब लई हाइसना कमाय तोबा इमागी पाउदो मै इसिंग सिंगदे भा मिता तादे ngasi nong nini sida fall ama lakani namana nangbu nayumna kai panba pami nama ge apamba sida aishu yetrabani nangi nathau sima loiraga nanaw ge amuk khanadaba yadaba adunani namana nangbu kauriba hello samsundor ai nanga unage na ngairamini ne ai noida koithorake khalamnimni adudi yam phabai wani ne ꯑꯩꯈꯣꯏ ꯆꯧꯔꯖꯤꯠꯀꯤ ꯋꯥꯗꯤꯅꯦ ꯑꯩꯅ ꯍꯥꯏꯔ ꯂꯣꯏꯔꯦ ꯀꯔꯤꯝꯇ ꯈꯟꯕꯤꯔꯨꯅꯨ ꯑꯩꯈꯣꯏꯒꯤ ꯏꯕꯦꯝꯃ ꯏꯕꯦꯊꯣꯏ ꯀꯩꯅꯥ ꯑꯣꯏꯗꯣꯔꯤꯁꯦ ꯃꯥ ꯊꯦꯡꯅꯔꯗꯤ ꯀꯌꯥ ꯅꯨꯡꯉꯥꯏꯗꯧꯅꯣ ꯃꯥꯁꯨꯅꯦ ꯀꯣꯂꯦꯖ ꯑꯃ ꯄꯨꯕꯅꯦꯅ ꯄꯨꯕꯁꯤꯗꯅꯦ ꯉꯥꯏꯍꯥꯛꯇ ꯐꯥꯎ ꯁꯪꯖꯗꯕ ꯇꯥꯛꯄꯤ ꯇꯝꯕꯤꯕ ꯀꯥꯁꯤꯗꯅꯅꯦ ꯍꯋꯥꯏꯁꯦ ꯑꯣꯟꯊꯣꯛꯅ ꯂꯨꯞꯆꯈ꯭ꯔꯕ ꯈꯪꯗꯦꯗ ꯏꯆꯦꯃ ꯑꯩꯈꯣꯏꯒꯤꯗꯤ ꯏꯌꯥꯗ ꯍꯦꯛ ꯌꯥꯖꯔꯕꯅꯤ ꯏꯅꯝꯁꯤꯁꯨ
ꯌꯥꯝꯕꯨꯡꯁꯨ ꯏꯆꯦꯃꯅ ꯍꯦꯟꯅ ꯈꯪꯕꯤꯔꯤꯗꯨꯅꯤ ꯈꯪꯗꯦ ꯏꯆꯦꯝꯃ ꯍꯣꯏꯒꯤ ꯋꯥꯗ ꯂꯩꯔꯦ ꯑꯩꯈꯣꯏꯒꯤꯗꯤꯅꯦ ꯇꯧꯖꯔꯛꯎ ꯍꯥꯏꯕ ꯈꯨꯗꯤꯡꯃꯛ ꯂꯣꯏꯅ ꯇꯧꯖꯔꯗꯧꯅꯤ ꯏꯅꯥꯎꯁꯤꯗꯤ ꯑꯗꯨꯏ ꯋꯥꯗꯤꯅꯦ ꯑꯩꯈꯣꯏ ꯆꯧꯔꯖꯤꯠꯇꯤ ꯃꯑꯣꯡ ꯑꯃꯅꯤ ꯑꯔꯤꯝꯇ ꯍꯥꯏꯔꯛꯑꯣꯏ ꯍꯧꯖꯤꯛꯀꯥꯟꯒꯤ ꯑꯔꯦꯝꯕꯗ ꯁꯦꯟ ꯃꯥꯡꯍꯟꯕꯁꯦ ꯃꯁꯤꯗꯤ ꯃꯥ ꯀꯌా ꯄꯥꯝꯗꯦ ꯃꯥꯒꯤꯕꯨ ꯁꯦꯟ ꯁꯦꯚꯤꯡ ꯈꯔ ꯇꯧꯕ ꯁꯦꯟ ꯊꯨꯝ ꯈꯔ ꯇꯨꯡꯁꯤꯟꯕꯁꯦ ꯃꯥ ꯈꯔ ꯄꯥꯝꯃꯦ ꯑꯗꯨꯗꯤ ꯌꯥꯝ ꯐꯕꯩ ꯋꯥꯅꯤꯅꯦ ꯏꯆꯦꯃ ꯏꯆꯦꯝꯃ ꯀꯨꯊꯤꯒꯥꯗꯣ ꯑꯃꯨꯛꯇꯪ ꯄꯨꯟꯅ ꯌꯦꯡꯃꯤꯟꯅꯔꯒ ꯄꯛꯅꯕ ꯄꯛꯅꯗꯕ ꯈꯪꯗꯣꯛꯄꯗꯣ ꯌꯥꯝ ꯄꯥꯝꯖꯔꯕ ꯃꯥꯅ ꯄꯣꯁꯇꯤꯡꯅꯦꯅ ꯇꯧꯔꯤꯁꯤ ꯄꯨꯛꯅꯤꯡꯁꯤ ꯑꯣꯟꯊꯣꯛꯅ ꯂꯨꯝꯖꯗꯦ ꯃꯌꯨꯝ ꯑꯃ ꯀꯔꯤ ꯑꯃ ꯄꯥꯟꯁꯤꯟꯕꯤꯔꯒ ꯏꯝꯐꯥꯜꯗ ꯇ꯭ꯔꯥꯟꯁꯐꯔ ꯇꯧꯔꯛꯅꯕ ꯍꯥꯏꯅꯁꯤꯔꯥꯏꯅ ꯈꯟꯖꯔꯤꯕ ꯃꯇꯝꯅꯒ ꯐꯠꯇꯕꯒ ꯆꯤꯡꯗ ꯀꯨꯏꯅ ꯊꯝꯕꯁꯦ ꯑꯩꯗꯤ ꯑꯣꯟꯊꯣꯛꯅ ꯄꯥꯝꯖꯗ꯭ꯔꯦ ꯌꯥꯏ ꯌꯥꯏ ꯕꯦꯝꯃ ꯌꯦꯡꯊꯣꯛꯁꯤ ꯐꯥꯏꯔꯦꯟꯅꯩꯗꯣ ꯍꯌꯦꯡꯗ ꯉꯥꯏꯔꯦ ꯄꯛꯄꯨ ꯄꯛꯅꯔꯗꯤ ꯐꯥꯏꯔꯦꯟꯗ ꯄꯥꯡꯊꯣꯛꯁꯤ ꯍꯥꯏꯕ ꯅꯠꯇ꯭ꯔꯣ ꯍꯦꯛꯇ ꯅꯪꯍꯧꯔꯣꯏꯗꯧꯅꯤ ꯐꯔꯦ ꯏꯆꯦꯃ ꯑꯗꯨꯗꯤ ꯑꯩꯈꯣꯏ ꯑꯃꯨꯛ ꯌꯧꯅꯕ ꯇꯧꯔꯒꯦ ꯑꯐꯕ ꯅꯨꯃꯤꯠ ꯑꯃ ꯂꯦꯞꯅꯅꯕ ꯌꯥꯝꯕꯨꯡ ꯍꯣꯏ ꯊꯥꯔꯛꯅꯕ ꯇꯧꯔꯒꯦ ꯏꯅꯝꯁꯤ ꯑꯗꯨꯗꯤ ꯑꯩꯈꯣꯏ ꯌꯥꯏꯅꯦ ꯑꯗꯨꯗꯤ ꯂꯦꯡꯉꯨ ꯑꯩ ꯊꯤꯟꯗꯣꯛꯆꯒꯦ ꯕꯦꯝꯃ ꯉꯁꯥꯏ ꯈꯥꯎꯗꯣ ꯄꯨꯊꯣꯔꯛꯑꯣ ꯍꯣꯏꯅꯤꯅꯦ ꯑꯗꯨꯗꯤꯅꯦ ꯃꯦꯃꯤ ꯅꯦꯅꯦꯁꯨ ꯉꯁꯤꯗꯤ ꯌꯧꯈ꯭ꯔꯒꯦ ꯍꯌꯦꯡ ꯁꯨꯇꯤ ꯅꯨꯃꯤꯠ ꯑꯃꯗ ꯑꯃꯨꯛ ꯂꯥꯛꯑꯒꯦꯀꯣ ꯀꯩꯗꯧꯉꯩ ꯌꯥꯔꯦ ꯌꯥꯔꯦ ꯀꯅꯥꯏ ꯐꯣꯟꯅꯣ ꯌꯥꯝ ꯆꯤꯛꯊꯅ ꯊꯝꯃꯒꯦ ꯃꯤ ꯑꯃꯒꯤꯅꯤꯗ ꯏꯆꯦ ꯊꯣꯏ ꯁꯨꯝ ꯗꯤꯜ ꯂꯦꯜꯂꯝꯃꯤꯕ ꯑꯗꯨ ꯑꯣꯏꯔꯗꯤ ꯑꯏꯪꯕ ꯑꯝꯇ ꯁꯦꯝꯃꯛꯎꯗꯅ ꯉꯁꯤꯗꯤ ꯌꯥꯝ ꯁꯥꯏ ꯍꯣꯏ ꯏꯆꯦ ꯊꯣꯏ 제토이 세 하위다 ꯊꯃꯣꯏ ꯐꯥꯎꯅ ꯏꯪꯕ ꯍꯦꯛꯅꯤꯡꯉꯤ ꯊꯃꯣꯏ ꯐꯥꯎꯅ ꯏꯪꯕ ꯉꯝꯕ ꯍꯩꯃꯩꯁꯤꯅ ꯅꯨꯡꯉꯥꯏꯕ ꯄꯥꯎ ꯑꯃꯁꯨ ꯄꯨꯔꯛꯂꯤꯕꯅꯤ ꯀꯔꯤ ꯄꯥꯎꯅꯣ ꯃꯦꯔꯤꯅꯥ ꯂꯥꯛꯑꯝꯕ꯭ꯔꯣ ꯂꯥꯛꯑꯝꯗꯦꯗ ꯌꯥꯏꯁ꯭ꯀꯨꯜꯒꯤ ꯄꯥꯎꯅꯤ ꯑꯁ ꯀꯔꯤ ꯄꯥꯎꯅꯣꯕ ꯏꯟꯖꯤꯅꯤꯌꯔ ꯁꯥꯍꯦꯕ ꯑꯃꯒꯤ ꯏꯆꯦ ꯊꯣꯏ ꯍꯥꯏꯕ ꯂꯥꯛꯑꯝꯃꯦꯗꯅ ꯍꯥ ꯑꯩꯕꯣ ꯄꯥꯕꯨꯡꯅ ꯌꯥꯈ꯭ꯔꯕꯣ ꯄꯥꯕꯨꯡꯅ ꯌꯥꯈ꯭ꯔꯕꯣ ꯃꯤ ꯗꯥꯒꯣꯄꯥꯜ ꯄꯥꯕꯨꯡ ꯂꯥꯛꯑꯦ ꯐꯅꯤꯕꯤ ꯃꯇꯥꯔꯦ ꯁꯦ 세 예무세 뻥또 시 포토지로 이제기 하이네 하이도 마니 포토다디 아파바 이점점마 미말리 세 나코시 예무 뻥또 ꯌꯥꯝꯅꯁꯨ ꯐꯖꯩ ꯌꯥꯝꯅꯁꯨ ꯂꯦꯝꯃꯤ ꯑꯩꯈꯣꯏꯒꯤ ꯃꯤꯑꯣꯏꯕꯗ ꯄꯪꯆꯨꯞ ꯆꯣꯞꯀꯗꯕ ꯃꯤ ꯃꯥꯟꯗꯦ ꯅꯁꯦꯗꯁꯨ ꯌꯦꯡꯍꯜꯂꯨ ꯅꯁꯦꯒꯤ ꯄꯨꯛꯅꯤꯡꯅ ꯀꯔꯤ ꯈꯜꯂꯤ ꯍꯥꯏꯕꯗꯣ ꯄꯥꯕꯨꯡꯇꯣꯟꯗꯁꯨ ꯈꯪꯍꯜꯂꯨ ꯍꯣꯏ ꯄꯪꯇꯣꯟ ꯁꯤꯁꯨ ꯄꯨꯔꯒꯦ ꯄꯨꯔꯣ ꯄꯨꯔꯣ ꯍꯩꯃꯥ ꯅꯪꯒꯤ ꯍꯦꯔꯣ ꯌꯦꯡꯉꯣ ꯍꯥꯏꯕꯅꯤ ꯌꯥꯗ꯭ꯔꯒ ꯇꯣꯛꯆꯣ ꯀꯗꯥꯏꯗ ꯌꯦꯡꯒꯦ ꯄꯤꯔꯛꯑꯣ ꯌꯥꯔꯣꯏ ꯄꯤꯔꯛꯑꯣ ꯌꯥꯔꯣꯏ ꯃꯁꯤ ꯉꯥꯡꯁꯤꯗꯤ ꯄꯤꯔꯛꯑꯣꯍꯦ ꯋꯥ ꯉꯥꯡꯗꯕ ꯄꯤꯁꯨꯝ ꯁꯨꯞꯄ ꯅꯨꯄꯥꯁꯤꯔꯣ ꯅꯣꯏꯅ ꯑꯩꯒꯤꯗꯃꯛꯇ ꯍꯥꯏꯅꯔꯤꯁꯦ ꯄꯤꯁꯨꯝ ꯁꯨꯞꯄ ꯅꯨꯄꯥꯗꯨꯅ ꯅꯣꯛꯃꯤ ꯅꯣꯛꯃꯤ ꯇꯧꯔꯛꯑꯗꯤ ꯅꯪ ꯍꯥꯏꯐꯝ ꯇꯧꯐꯝ ꯈꯪꯉꯣꯏꯌꯦ ꯏꯁ ꯑꯗꯨꯗꯤ ꯁꯦ ꯅꯣꯛꯍꯜꯂꯣ ꯅꯣꯡꯃꯤ ꯅꯣꯡꯃꯤ ꯇꯧꯍꯜꯂꯣ ꯋꯥ ꯉꯥꯡꯍꯜꯂꯣ ꯃꯔꯣꯟ ꯊꯣꯛꯍꯜꯂꯣ ꯐꯣꯇꯣꯗꯣ ꯄꯥꯏꯌꯣ ꯑꯗꯨꯒ ꯍꯟꯖꯤꯟ ꯍꯟꯖꯤꯟ ꯋꯥ ꯉꯥꯡꯉꯣ ꯍꯥꯏꯌꯣ ꯅꯣꯛꯅꯅꯕ ꯃꯤꯆꯤ ꯈꯠꯆꯜꯂꯣ ꯇꯨꯝꯃꯝꯗꯥꯏꯗ ꯐꯣꯇꯣꯗꯣ ꯃꯣꯟ ꯃꯌꯥꯗ ꯊꯝꯃꯣ ꯑꯗꯨ ꯑꯣꯏꯔꯗꯤ ꯇꯥꯏꯕꯪꯗ ꯅꯠꯇ꯭ꯔꯁꯨ ꯃꯪꯗ ꯃꯥꯏ ꯂꯥꯛꯆꯅꯤ ꯂꯨꯅ ꯆꯥꯟꯅ ꯇꯧꯔꯗꯤ ꯅꯨꯡꯅ ꯁꯥꯕ ꯃꯨꯔꯇꯤꯁꯨ ꯂꯥꯏ ꯑꯣꯏꯅ ꯂꯥꯠꯂꯤ ꯅꯪꯅ ꯐꯣꯇꯣꯗꯣ ꯂꯥꯠꯂꯣ ꯋꯥꯍꯪ ꯀꯌꯥ ꯍꯪꯉꯨ ꯌꯦꯡꯁꯤ ꯃꯔꯣꯟ ꯊꯣꯛꯇꯕ ꯐꯣꯇꯣꯁꯤꯅ ꯀꯌꯥꯝ ꯀꯨꯏꯅ ꯋꯥ ꯉꯥꯡꯗꯒꯦ ꯍꯥꯏꯕꯗꯣ ꯌꯦꯡꯁꯤ
बसिनी ऐना आशु चाकली बसे नंगना इंगा ngangda basini ऐना आशु चाकली बसे ऐना आशु चाकली बसे इमिंग मुक्ता कौबियु वाही मत हाय नसी पुकनिंग नसी पेन जगे मेकअप मत नोक जगे पुकनिंग नशे पेन जगे मेकअप मत नोक जगे नंग नाइंगा ngangda basini ऐना आशु चाकली बसे ऐना आशु चाकली बसे चाकली बसे ऐना आशु चाकली बसे चाकली बसे इमिंग मुक्त कौबियु वाही मत हाय नसी पुकनिंग नसी पेन जगे मेकअप मत नोक जगे पुकनिंग नशे पेन जगे मेकअप मत नोक जगे नंग नांगी हाय हाय द बसिनी ऐना आशु चाकली बसे ऐना आशु चाकली बसे सिदी सिनेमा की हीरो का माले खुफजमनी हे मसी ngang से क्या दंगा खरबनो येंगुने
ꯂꯥꯛꯏ ꯍꯥꯏꯕ ꯁꯃꯤꯡꯒ ꯑꯝꯇ ꯈꯪꯗꯃꯈꯩ ꯆꯪꯂꯛꯏꯕꯁꯦ ꯅꯪ ꯍꯨꯔꯥꯟꯕꯒ ꯑꯣꯏꯔꯗꯤ ꯃꯄꯨꯅ ꯐꯥꯕ ꯋꯥꯒꯅꯤ ꯅꯪꯅ ꯇꯥꯒꯦ ꯇꯥꯖꯗ꯭ꯔꯒ ꯑꯩꯗꯤ ꯌꯥꯝ ꯀꯧꯏꯅ ꯑꯗꯨ ꯑꯣꯏꯔꯗꯤ ꯑꯩ ꯂꯥꯜꯂꯦ ꯑꯩ ꯂꯥꯟꯖꯔꯦ ꯃꯗꯨ ꯈꯪꯉꯤꯗꯣ ꯐꯔꯕꯅꯤ ꯏꯕꯦꯝꯃ ꯑꯩꯗꯤ ꯉꯥꯎꯔꯖꯥꯠꯂꯥ ꯈꯜꯂꯨꯔꯕꯅꯤ ꯉꯥꯎꯔꯕꯅꯦ ꯐꯣꯇꯣꯁꯦ ꯁꯨꯝ ꯌꯦꯡꯅꯤꯡꯗꯨꯅꯇ ꯂꯩ ꯃꯁꯤꯕꯨ ꯀꯔꯤꯒꯤꯅꯣ ꯃꯦꯃꯦ ꯆꯦꯊꯣꯏ ꯅꯪꯒꯤ ꯍꯦꯔꯣꯁꯦ ꯐꯣꯇꯣꯁꯤꯗ ꯃꯁꯛ ꯌꯥꯝ ꯐꯖꯩ ꯆꯥꯕ ꯊꯛꯄ ꯋꯥꯠꯇꯕ ꯅꯨꯡꯉꯥꯏ ꯌꯥꯏꯐꯕ ꯏꯃꯨꯡ ꯃꯅꯨꯡꯒꯤ ꯃꯆꯥ ꯃꯁꯨ ꯃꯥꯜꯂꯤ ꯑꯩꯈꯣꯏ ꯅꯤꯅꯦ ꯅꯤꯔꯨꯒꯤ ꯃꯃꯥꯟꯅꯕꯤꯒꯤ ꯃꯆꯥꯅꯨꯄꯥꯅꯤ ꯍꯥꯏꯌꯦ ꯃꯕꯨꯛ ꯌꯥꯝꯅ ꯐꯔꯝꯒꯗꯕ ꯃꯥꯜꯂꯦ ꯐꯕ꯭ꯔꯥ ꯑꯦ ꯑꯗꯨꯗꯤ ꯑꯩ ꯈꯪꯗꯦꯕꯨ ꯑꯦ ꯎꯅꯗ꯭ꯔꯤꯕꯣ ꯍꯥꯏꯁꯤꯕꯣ ꯊꯕꯛ ꯌꯥꯝ ꯆꯤꯜꯂꯦ ꯍꯥꯏ ꯂꯨꯍꯣꯡꯕ ꯅꯨꯃꯤꯠꯇ ꯑꯗꯨꯝ ꯈꯪꯅꯗꯣ ꯂꯩꯔꯦ ꯀꯌꯥꯗ ꯂꯥꯏꯅ ꯍꯥꯏꯔꯤꯅꯣ ꯅꯁꯥ ꯍꯥꯟꯅ ꯑꯝꯇ ꯎꯅꯊꯣꯛꯎ ꯏꯕꯦꯝꯃ ꯅꯪꯁꯦ ꯑꯣꯟꯊꯣꯛꯅ ꯄꯪꯈ꯭ꯔꯦ ꯂꯥꯏꯔꯤꯛꯅ ꯍꯩꯔꯤꯕ ꯍꯧꯖꯤꯛ ꯃꯇꯝꯒꯤ ꯃꯤꯕꯨ ꯑꯗꯨ ꯑꯣꯏꯔꯗꯤ ꯁꯛꯈꯪꯅꯕ ꯆꯠꯄ ꯅꯨꯃꯤꯠꯇꯣ ꯅꯪꯒ ꯆꯠꯄ ꯇꯥꯔꯦ ꯆꯠꯁꯤ ꯆꯠꯀꯗꯕ ꯅꯨꯃꯤꯠꯇꯨꯗ ꯍꯧꯔꯛꯑꯣ ꯏꯆꯦ ꯊꯣꯏ ꯀꯩꯗꯧꯔꯒꯦ ꯅꯪ ꯂꯨꯍꯣꯡꯈꯤꯗꯣꯏꯁꯦ ꯌꯥꯝ ꯄꯥꯝꯃꯨꯏ ꯑꯩꯗꯤ ꯅꯪ ꯂꯩꯇ꯭ꯔꯕꯗꯤ ꯋꯥꯔꯤ ꯁꯥꯟꯅꯐꯝ ꯂꯩꯒꯗꯕ ꯃꯥꯟꯗꯦ ꯅꯪꯁꯨ ꯅꯨꯄꯤꯅꯤꯅ ꯅꯣꯡꯃꯗꯤ ꯑꯩꯗꯤ ꯂꯨꯍꯣꯡꯕꯁꯦ ꯌꯥꯝ ꯇꯟꯒꯗꯕ ꯃꯥꯜꯂꯦ ꯇꯟꯕ ꯇꯟꯗꯕ ꯑꯩꯗꯤ ꯃꯊꯣꯡ ꯑꯃ ꯁꯨꯛꯈꯪ ꯍꯦꯛ ꯈꯪꯗ꯭ꯔꯦ ꯅꯪ ꯂꯥꯛꯄꯁꯦ ꯌꯥꯝ ꯐꯔꯦ ꯀꯩꯊꯦꯜ ꯆꯠꯂꯨꯁꯦ ꯀꯔꯤ ꯂꯩꯔꯨꯗꯣꯏꯅꯣ ꯐꯅꯦꯛꯀ ꯐꯤ ꯃꯇꯦꯛ ꯁꯨꯠ ꯈꯔ ꯂꯩꯔꯨꯁꯦ ꯑꯩ ꯅꯣꯏꯗ ꯂꯥꯛꯀꯦ ꯇꯧꯔꯝꯃꯤꯅꯦ ꯑꯗꯨꯗꯤ ꯑꯩꯒꯤꯁꯨ ꯀꯔꯤꯅꯣꯃ ꯂꯩꯕꯤ ꯇꯥꯕ ꯂꯩꯕꯤꯗꯗꯤ ꯀꯩꯅꯣ ꯆꯣ ꯂꯣꯏꯁꯜꯂꯨꯔꯣ ꯊꯦꯡꯉꯦ ꯍꯣꯏ ꯑꯩꯗꯤ ꯀꯨꯏꯔꯛꯑꯣꯏ ꯑꯩꯁꯨ ꯂꯣꯏꯔꯕꯅꯦ ꯅꯅꯥꯎ ꯄꯥꯕꯨꯡ ꯅꯪꯒꯤ ꯃꯣꯠ ꯀꯣꯔꯠꯇ ꯊꯣꯛꯀꯅꯤ ꯍꯥꯏꯕꯗꯨ ꯉꯁꯤꯔꯅꯤ ꯃꯥꯅꯦ ꯄꯥꯕꯨꯡ ꯁꯕꯖꯦꯛꯅ ꯑꯁꯄꯥ 58 ꯑꯗꯨꯅꯕꯨ ꯗ꯭ꯔꯦꯁ ꯁꯦꯠ ꯈꯥꯏꯔꯝꯃꯤꯁꯤꯅꯦ ꯅꯪꯅ ꯀꯔꯝꯕ ꯁꯥꯏꯠꯇ ꯂꯦꯞꯀꯗꯧꯔꯤꯕ ꯄꯦꯇꯤꯁꯅꯔ ꯑꯣꯏꯗꯣꯏꯅꯦ ꯄꯥꯕꯨꯡ ꯄꯦꯇꯤꯁꯅꯔ ꯑꯗꯨꯗ ꯄꯣꯏꯟꯁꯤꯡꯗꯣ ꯅꯅꯥꯎ ꯄꯦꯇꯤꯁꯅꯔ ꯑꯣꯏꯕ ꯍꯥꯏꯕꯁꯤꯗꯗꯤ ꯌꯥꯝꯅ ꯂꯨꯕ ꯑꯗꯨꯒꯤ ꯋꯥꯅꯤ ꯆꯨꯝꯃꯦ ꯄꯥꯕꯨꯡ ꯄꯥꯕꯨꯡ ꯍꯣꯔꯦꯟ ꯇꯧꯒꯗꯕꯗꯣ ꯑꯩ ꯑꯃꯨꯛꯇ ꯇꯧꯖꯔꯛꯀꯦ ꯌꯥꯕ꯭ꯔꯥ ꯌꯦꯡꯉꯣꯕ ꯌꯣꯔ ꯑꯣꯅꯔ ꯑꯦꯛ ꯑꯁꯤꯒꯤ ꯆꯩꯊꯦꯡ ꯐꯪꯂꯤꯕꯁꯤ ꯀꯅꯥꯅꯣ ꯃꯤꯆꯝ ꯄ꯭ꯔꯖꯥ ꯉꯥꯛꯇ ꯅꯠꯇ꯭ꯔꯥ ꯑꯦꯛ ꯑꯁꯤꯒꯤ ꯃꯔꯝꯗ ꯁꯦꯀ꯭ꯌꯨꯔꯤꯇꯤ ꯐꯣꯔꯁꯁꯤꯡꯅ ꯅꯣꯡꯃ ꯀꯥꯡꯗꯅ ꯃꯤꯆꯝ ꯄ꯭ꯔꯖꯥ ꯀꯌꯥ ꯅꯝꯊꯥꯛꯀꯤ ꯏꯟꯀꯥꯎꯟꯇꯔ ꯀꯌꯥ ꯊꯣꯛꯍꯜꯂꯤ ꯍꯥꯠꯇꯣꯛꯂꯕ ꯃꯇꯨꯡꯗ ꯂꯥꯜꯍꯧꯕꯅꯤ ꯍꯥꯏꯕ ꯌꯥꯅꯅꯕ ꯅꯣꯡꯃꯩ ꯊꯝꯖꯤꯟꯕ ꯅꯨꯄꯤ ꯑꯉꯥꯡꯒꯤ ꯏꯖꯠ ꯀꯌꯥ ꯇꯦꯝꯁꯤꯡꯅꯕ ꯃꯤ ꯑꯃꯒꯤ ꯄꯨꯟꯁꯤꯕꯨ ꯀꯔꯤꯁꯨ ꯂꯩꯇꯅ ꯎꯔꯤꯕꯁꯦ ꯑꯦꯛ ꯑꯁꯤꯒꯤ ꯃꯔꯝꯗ ꯊꯣꯛꯂꯤꯕ ꯂꯣꯏꯕ ꯅꯥꯏꯔꯣꯏꯗꯕ ꯋꯥꯔꯤ ꯉꯥꯛꯇꯅꯤ ꯄꯥꯕꯨꯡ ꯌꯥꯔꯗ꯭ꯔꯥ ꯚꯦꯔꯤ ꯒꯨꯗ ꯌꯥꯝꯅ ꯐꯖꯔꯦ ꯑꯣꯜ ꯗ ꯕꯦꯁꯠ ꯄꯥꯕꯨꯡ ꯑꯗꯣ ꯒꯥꯔꯤ ꯀꯟꯅ ꯊꯧꯅꯨꯀꯣ ꯑꯧ ꯄꯥꯕꯨꯡ ꯄꯥꯕꯨꯡ ꯅꯅꯥꯎꯗꯤ ꯃꯥꯗꯤ ꯀꯣꯔꯠꯇ ꯆꯠꯀꯅꯦꯅ ꯆꯠꯈ꯭ꯔꯦ ꯑꯩꯉꯣꯟꯗ ꯄꯩꯁꯥ ꯄꯤꯌꯨ ꯍꯥꯏꯔꯝꯕꯅꯤ ꯑꯩꯗꯤ ꯕꯥꯃꯨꯆꯥꯒꯤ ꯐꯤꯔꯣꯜ ꯁꯨꯔꯤꯉꯩꯗ ꯀꯥꯎꯊꯣꯛꯈ꯭ꯔꯦ ꯀꯔꯤꯁꯨ ꯈꯜꯂꯨꯅꯨ ꯆꯥꯁꯤꯗꯤ ꯆꯨꯝꯅ ꯍꯥꯏꯕ ꯑꯣꯏꯔꯤꯅꯤ ꯗꯔꯀꯥꯔ ꯂꯩꯔꯕꯗꯕꯨ ꯃꯥꯅ ꯀꯥꯎꯕꯒꯤ ꯋꯥ ꯂꯩꯇꯦ ꯅꯃꯥꯗꯤ ꯊꯥꯡꯃꯩꯕꯟꯗ ꯅꯃꯥꯒꯤ ꯊꯥꯡꯃꯩꯕꯟꯁꯦ ꯊꯥꯡꯃꯩꯕꯟꯗꯅꯦ ꯊꯋꯥꯏ ꯃꯤ ꯂꯩꯈ꯭ꯔꯕ꯭ꯔꯥ ꯀꯩꯅꯣꯝ ꯇꯧꯔꯦꯀꯣ ꯃꯦꯝꯊꯣꯏ ꯏꯄꯥ ꯆꯥꯛꯆꯥꯔꯒꯦ ꯏꯄꯥꯁꯨ ꯆꯥꯛꯆꯥ ꯍꯦꯛ ꯇꯣꯛꯄꯒ ꯊꯕꯛ ꯑꯃ ꯆꯠꯀꯗꯕ ꯅꯨꯡꯁꯤꯕ ꯍꯥꯏꯕꯗꯣ ꯑꯩꯒꯤ ꯏꯐꯝꯗꯒꯤ ꯌꯥꯝꯅ ꯂꯥꯞꯅ ꯂꯩꯁꯅꯨꯗ ꯑꯩꯒꯤꯗꯤ ꯃꯤꯅꯨꯡꯁꯤꯗꯨ ꯈꯛ ꯄꯥꯝꯖꯩ ꯑꯩꯅ ꯈꯜꯂꯤꯁꯤꯕꯨ ꯆꯨꯝꯕ꯭ꯔꯥ ꯑꯩꯅ ꯇꯧꯔꯤꯁꯤꯅ ꯀꯔꯤꯅꯣ
엠토이. 엠토이. 바봄자 hꯧ직 lakpibra. 호직 락분네. 이마디. Ine siwegi chakau buseki. 나나우디. Nanaudi college halaga chamber da mung chakre. 바분은 그다이 짝크리바. Pabungdi nahandegi thabang mafamdegi halaktri. Ngasi halakani hairami. 어디 유음시다 나도엄더니 내리자. 기시드라. Kizade. Baumza ai sangam semuge. ꯆꯠꯈꯤꯅꯣ ꯉꯥꯏꯍꯥꯛꯇꯪ ꯋꯥꯔꯤ ꯁꯥꯈꯤꯁꯦ ꯅꯁꯛꯇꯨ ꯎꯗꯕꯗ ꯈꯥꯝꯕ ꯉꯝꯗꯅ ꯂꯥꯛꯂꯤꯕꯅꯦ ꯑꯣꯐꯤꯁ ꯀꯨꯏꯅ ꯊꯣꯛꯄ ꯌꯥꯗꯦ ꯑꯃꯨꯛ ꯍꯟꯒꯗꯕꯅꯦ Ngasima. Hausimak. ngasimak hujima natrabasu hayengmak Babumzana kuina laktabase. Ai pothapam khangde. Ngasidi penam te yengzegi. Amukta yeng lam kho, amukta nok lam kho. Amukta yeng lam kho, amukta nok lam kho. Aigi puk ning se harau na lay hoge, harau na lay hoge. ꯅꯨꯡꯁꯤꯕꯅ ꯇꯧꯗꯨꯅ ꯍꯤꯡꯕ ꯉꯝꯂꯤꯕꯅꯤ ꯅꯪꯒꯤ ꯋꯥꯈꯜꯗ ꯉꯥꯎꯔꯕꯅꯤ ꯑꯩꯗꯤ ꯉꯥꯎꯔꯕꯅꯤ ꯑꯩꯗꯤ ꯉꯥꯎꯔꯕꯅꯤ ꯑꯩꯗꯤ Amukta yeng lam kho, amukta nok lam kho. ꯂꯩꯈꯣꯡ ꯈꯨꯗꯤꯡ ꯄꯥꯃꯦꯜ ꯈꯨꯗꯤꯡ ꯐꯝꯗꯨꯅ ꯂꯩꯁꯤ ꯅꯨꯡꯁꯤ ꯋꯥꯔꯤ ꯁꯥꯁꯤ ꯁꯥꯁꯤ ꯍꯦ ꯂꯩꯈꯣꯡ ꯈꯨꯗꯤꯡ ꯄꯥꯃꯦꯜ ꯈꯨꯗꯤꯡ ꯐꯝꯗꯨꯅ ꯂꯩꯁꯤ ꯅꯨꯡꯁꯤ ꯋꯥꯔꯤ ꯁꯥꯁꯤ ꯁꯥꯁꯤ Chekla singna momo no pa ai khoi ni gi matau tam jasanu Amukta yinglam kho amukta noklam kho aigi pukning se harau na lay hoge harau na lay hoge Amukta yeng lam kho, amukta nok lam kho. Naken thasu, yening thasu, kutsemi mahausagi kutsemi. Naken thasu, yening thasu, kutsemi mahausagi kutsemi. aigi pukning gi yening tha haire tha
ꯍꯥꯟꯅ ꯑꯣꯏꯍꯜꯂꯦ ꯌꯦꯅꯤꯡ 이노ꯛꯇ 노래 낭기 와클다 낭기 와클다 아묵다 잉람코 아묵다 녹람코 아묵다 잉람코 아묵다 녹람코 아이기 푹닝세 하라우나 레이호게 하라우나 레이호게 ꯅꯨꯡꯁꯤꯕꯅ ꯇꯧꯗꯨꯅ ꯍꯤꯡꯕ ꯉꯝꯂꯤꯕꯅꯤ ꯅꯪꯒꯤ ꯋꯥꯈꯜꯗ ꯉꯥꯎꯔꯕꯅꯤ ꯑꯩꯗꯤ ꯉꯥꯎꯔꯕꯅꯤ ꯑꯩꯗꯤ ꯉꯥꯎꯔꯕꯅꯤ ꯑꯩꯗꯤ 아묵다 잉람코 아묵다 녹람코 ꯑꯃꯨꯛꯇ ꯌꯦꯡꯂꯝꯈꯣ ꯑꯃꯨꯛꯇ ꯅꯣꯛꯂꯝꯈꯣ Babumsa, cha leiri. ꯅꯪ ꯁꯨꯃꯥꯏꯅ ꯐꯝꯕꯁꯦ ꯑꯩ ꯌꯥꯝ ꯅꯨꯡꯉꯥꯏ ꯆꯥꯁꯦ ꯌꯥꯝ ꯍꯥꯎꯋꯤ Mi lae. Doctor dune nahan laklambado. ꯑꯩꯈꯣꯏ ꯁꯥꯏꯄꯨ ꯂꯩꯕ꯭ꯔꯣ ꯃꯥꯂꯥꯗꯤ ꯐꯔꯛ ꯇꯥꯔꯗꯦ ꯑꯩꯈꯣꯏ ꯁꯥꯏꯄꯨ ꯂꯩꯇ꯭ꯔꯣ Yani tamo, som lengsan biro. Som da pambiyo. ꯂꯦꯡꯖꯜꯂꯣ ꯚꯥꯏ ꯆꯥ ꯊꯛꯀꯗ꯭ꯔꯥ ꯁꯪꯒꯣꯝ ꯊꯛꯀꯗ꯭ꯔꯥ ꯌꯥꯏ ꯌꯥꯏ ꯆꯥ ꯑꯝꯇ ꯄꯤꯔꯣ Hoi. ꯃꯦꯝ ꯁꯥꯍꯦꯕꯀ ꯃꯥꯜꯂꯦ ꯁꯩꯇ ꯑꯁ ꯀꯩꯅꯣꯅꯦ ꯃꯤ ꯑꯉꯥꯡ ꯇꯥꯒꯤꯅꯤ ꯑꯉꯥꯡ ꯅꯠꯇꯦꯅꯦꯍꯦ ꯂꯩꯁꯥꯕꯤꯅꯦ ꯈꯪꯉꯕ꯭ꯔꯣ ꯐꯔꯦꯁꯦ ꯊꯕꯛ ꯆꯠꯇ꯭ꯔꯣ ꯉꯁꯤꯗꯤ ꯑꯣꯞꯅꯦ ꯑꯗ ꯂꯝꯕꯤꯗ ꯅꯥꯎꯔꯩ ꯃꯔꯤꯆꯧꯗꯨ ꯊꯦꯡꯅꯕ ꯅꯪ ꯎꯅꯗꯕ ꯌꯥꯗꯗꯅ ꯂꯥꯛꯏꯅꯦ ꯀꯩ ꯂꯩꯒꯦ ꯀꯔꯤꯒꯤꯅꯣ ꯏꯃꯥ ꯏꯕꯤ ꯑꯃꯅ ꯅꯪ ꯍꯦꯛ ꯊꯣꯛꯂꯛꯄꯒ ꯑꯩꯒ ꯎꯅꯧ ꯍꯥꯏꯕ ꯀꯩꯒꯤ ꯂꯨꯍꯣꯡꯕꯗꯨꯒꯤꯔꯣ ꯅꯪ ꯀꯣꯂꯦꯖꯀꯤ ꯑꯣꯖꯥꯗꯨꯕꯨ ꯎꯔꯕꯣ ꯎꯗ꯭ꯔꯤ ꯌꯦꯡꯉꯨꯔ ꯀꯩꯗꯧꯗꯣꯏꯅꯣ ꯀꯩꯅꯣ ꯍꯥꯏꯔꯤꯗꯨꯕꯣ ꯑꯣꯏꯔꯤꯗꯨꯕꯨ ꯎꯔꯗꯤ ꯅꯪ ꯉꯥꯎꯅꯤꯍꯦ ꯑꯁ ꯉꯥꯎꯔꯣꯏꯗ ꯕꯤꯃꯣꯜ ꯑꯩ ꯍꯥꯟꯅ ꯉꯥꯎꯈ꯭ꯔꯦ ꯍꯧꯖꯤꯛꯁꯨ ꯉꯥꯎꯔꯤ ꯑꯉꯥꯎꯕ ꯀꯥꯟꯗ ꯍꯧꯖꯤꯛ ꯀꯩꯁꯨ ꯑꯅꯧꯕ ꯁꯥꯐꯨ ꯑꯃꯅ ꯉꯥꯎꯍꯟꯕ ꯉꯝꯃꯔꯣꯏ ꯅꯪꯅ ꯉꯥꯎꯔꯤꯗꯨꯅ ꯀꯅꯥꯗ ꯏꯃꯥ ꯏꯕꯤ ꯑꯝꯇ ꯀꯣ ꯍꯥꯏꯌꯣ ꯆꯠꯂꯒ ꯀꯃꯥꯏꯅ ꯍꯥꯏꯖꯔꯨꯅꯤ ꯀꯩꯒꯤꯅꯣ ꯅꯪꯅ ꯅꯔꯤꯅꯇꯨ ꯌꯥꯝ ꯄꯥꯟꯗ꯭ꯔꯤꯗꯨꯕꯣ ꯂꯤꯡꯖꯦꯜ ꯄꯨꯊꯣꯛꯄ ꯌꯥꯗꯕ ꯑꯗꯨꯅꯅꯦꯕ ꯐꯔꯦꯅꯦ ꯑꯗꯨ ꯑꯣꯏꯔꯒꯅ ꯑꯩꯉꯣꯟꯗ ꯍꯥꯏꯗꯣ ꯑꯩꯉꯣꯟꯗ ꯍꯥꯏꯕꯗꯤ ꯀꯥꯏꯗꯦꯗꯅ ꯀꯥꯏꯕ ꯋꯥ ꯅꯠꯇꯦꯗ ꯐꯔꯦ ꯑꯗꯨ ꯑꯣꯏꯔꯒꯅ ꯑꯩ ꯆꯠꯂꯦ Cha paise. ꯆꯥꯗꯣ ꯃꯉꯣꯟꯗ ꯂꯣꯏ ꯄꯤꯊꯣꯛ ꯑꯉꯥꯡ ꯑꯣꯏꯔꯤ ꯃꯔꯩꯗꯣ ꯍꯧꯖꯤꯛꯐꯥꯎ ꯍꯜꯂꯝꯗ꯭ꯔꯤ Babumsa. ꯆꯥꯗꯣ ꯄꯨꯁꯟꯈ꯭ꯔꯣ ꯆꯠꯂꯣ ꯄꯨꯁꯟꯈ꯭ꯔꯣ ꯕꯤꯃꯣꯜ ꯑꯩꯅ ꯉꯥꯎꯔꯤꯕꯁꯦ ꯃꯦꯝꯊꯣꯏꯅꯦ ꯑꯔꯨꯟ ꯏꯃꯥ ꯏꯕꯦꯝꯁꯦ ꯃꯀꯣꯛ ꯌꯥꯝ ꯁꯥꯔꯕꯅꯤ ꯌꯥꯝ ꯋꯥꯔꯕꯅꯤ ꯏꯃꯥꯅ ꯀꯔꯤ ꯍꯥꯏꯅꯣ ꯅꯉꯣꯟꯗ ꯃꯦꯝꯊꯣꯏꯁꯦ ꯀꯅꯥꯗꯅꯣꯃ ꯊꯥꯖꯕꯤꯈꯤꯕ ꯇꯥꯔꯦ ꯁꯤꯅꯤ ꯀꯔꯤꯒꯤ ꯑꯩ ꯋꯥꯔꯤ ꯀꯩꯝ ꯇꯥꯔꯣꯏꯗ꯭ꯔꯣ ꯃꯆꯥꯁꯤꯡꯅ ꯈꯟꯕ ꯅꯤꯡꯕꯁꯦ ꯃꯃꯥ ꯃꯄꯥ ꯑꯣꯏꯕꯁꯤꯡꯅ ꯌꯥꯝ ꯂꯥꯏ ꯈꯪꯕꯖꯥꯠꯅꯤ ꯄꯥꯕꯨꯡꯒ ꯏꯃꯥ ꯏꯕꯦꯝꯃꯒꯅ ꯅꯪꯉꯣꯟꯗ ꯊꯝꯂꯤꯕ ꯊꯥꯖꯕꯁꯦ ꯑꯩꯗꯤ ꯃꯥꯡꯍꯟꯕ ꯐꯠꯇꯦꯅ ꯈꯜꯂꯦ ꯃꯆꯥ ꯃꯃꯧ ꯊꯤꯕꯗ ꯃꯃꯥ ꯃꯄꯥꯁꯤꯡꯒꯤ ꯑꯅꯤꯡꯕ ꯑꯄꯥꯝꯕꯁꯦ ꯗꯔꯀꯥꯔ ꯌꯥꯝ ꯂꯩꯕꯅꯤ ꯑꯩꯁꯦ ꯕꯤꯃꯣꯜ ꯕꯤꯃꯣꯜ ꯑꯁ ꯉꯥꯏꯈꯣ ꯍꯥꯏꯔꯒ
바봄자 그리기노 따모 비모나 짭 ngắm phong thắc đi được bỏ Lô ngồi mà cái này bị lồi 바봄자 애시 마사 우자리 얌 파제 르홍 비오 이마시 나이베 인 비오 램토이 I'm sorry 그럼 늘 안 그래 이마시 nang nama boy beti kadai di biya kada ge 이마시 그리고 ngapiyo kari mashi 이마시 nang ai lan jada ba nang kana khang ma nang kana 이마시 ai lan jada ba ne ai bu ngapiyo hawra pham khang da biside minai di ne minai da na punsi kan birak tana imung sida thambu bagi mahiro nang nei cha bu shum dana kudum janna na bo honara masidi khang bara 야 khang bara 이리 맞듯이 ai no imai dia kor kano nang ai wanda imana kor kano nahani nak narubagi nung siruba yai haunai mado akoi thingma ngamde aduga yum panbagi punsidadi masina aroiba warek oiba suknya yaroi yum palaba matungdadi ne nung sibadagi punsi hena lurkadoribane nang mapuni ne hebungo 마네 에마 뿌니 마미나이니 염색이 미나이 구디막이 미나이 구디막나 진짜 진짜 먹으면 미나이 yunguni masini ngangise he ngaiko imi he ngaiko kaya dano ne he nang bo mina kari ngana khigata ke kadi ta khandra bro ha nang na khalil to kari no ba ai nang wanda matam kayam pikho hari no ngasi hayang sida ne nang gi are pado haiga da bani waroi poken mi let na ba nang la pa ngari ni ko sia kay ni ma wala po bo ay luhang giro walo re kariya ha kay no nang ngangi do nang bo ngang mo saro nang bo kya ra han nang na khoge ai bo 그이도래 시자 낭나 라오 공드나 떠오리 시부 레까이 나로이드라 하이미 샤나 캬나 미뇽시 자비리니 하이드나 허즈티 까리 토야 아이디 하이드 키드로 아이불로 북젠 빅바타 한 비키바 ay official lagi 아론 나자 누파세 마하잔 달레도 올라바네 허즈 부카리노 카리노 동도리시보 얌나 랑다바나 파이 맴토이디 칸질락자데 아이디네 마해 우바가 쾌독세 프랑프랑 자바니 ngaiko charangna kinu tapna ingna amta khana 어 답타바도 아이디 ngam마로예 농사얌 티레 아쇼베 여러까드라이나 농사얌 티레 램토이 nang ting miski doromina karigina nang ne ulak nari bade 바봄자 이낙들 레비라노 찻비크로 이마시 톨라디 와토니 tasin ay hura manate ibani salase 그다이다 kadayda no maikta pukning na puba mafam mamada 오히려 ꯑꯗꯨꯝ ꯍꯥꯏꯕꯤꯒꯅꯨ ꯄꯥꯕꯨꯡꯁꯥ ꯑꯩ ꯏꯁꯣꯔꯗ ꯂꯪꯖꯕ ꯐꯥꯎꯕ ꯉꯝꯒꯅꯤ ꯑꯗꯨꯒ ꯏꯃꯥꯁꯤꯒ ꯄꯥꯕꯨꯡꯒꯗ ꯂꯪꯖꯕꯗꯤ ꯑꯩ ꯉꯝꯃꯣꯏ ꯃꯗꯨꯒꯤꯗꯃꯛꯇ ꯑꯩꯕꯨ ꯀꯣꯛꯊꯣꯛꯄ ꯉꯝꯃꯗ꯭ꯔꯥ ꯃꯦꯝꯇꯣꯏ ꯄꯥꯕꯨꯡꯁꯥ 이만 할머니 빠져다 찢그게 하면 되죠
ꯃꯗꯨꯒꯤ ꯋꯥꯔꯦꯞ ꯂꯩꯇꯦ ꯑꯩ ꯍꯥꯏꯐꯝ ꯈꯪꯗꯦ ꯄꯥꯕꯨꯡꯆꯥ ꯑꯩꯗꯤ ꯃꯤꯅꯥꯏ ꯅꯨꯄꯤꯅꯦ ꯃꯤꯅꯥꯏ ꯅꯨꯄꯤ ꯑꯩꯕꯨ ꯉꯥꯛꯄꯤꯌꯨ ꯄꯥꯕꯨꯡꯆꯥ ꯑꯩꯕꯨ ꯉꯥꯛꯄꯤꯌꯨ ꯑꯩꯕꯨ ꯊꯃꯣꯏ ꯁꯦꯡꯅ ꯅꯨꯡꯁꯤꯕꯤꯔꯕꯗꯤ ꯊꯃꯣꯏꯁꯦ ꯅꯨꯡꯉꯣꯟꯕ ꯉꯝꯅꯕ ꯕꯣꯔ ꯄꯤꯅꯕꯤꯔꯝꯃꯨ ꯄꯥꯕꯨꯡꯆꯥ ꯑꯩꯒꯤ ꯄꯥꯟꯗꯝꯗꯤ ꯁꯤꯕꯅꯦ ꯃꯦꯝꯊꯣꯏ ꯀꯩ ꯅꯪ ꯉꯥꯡꯉꯤꯁꯦ ꯀꯩꯗꯧꯔꯒꯦ ꯅꯪꯕꯣ ꯑꯩ ꯆꯠꯂꯒꯦ ꯄꯥꯕꯨꯡꯆꯥ ꯑꯃꯝꯕ ꯑꯍꯤꯡꯁꯤꯗ ꯀꯔꯝꯅ ꯆꯠꯀꯅꯤ ꯑꯉꯥꯟꯕꯗ ꯆꯠꯄꯅ ꯐꯔꯣꯏꯗ꯭ꯔꯥ ꯑꯃꯝꯕ ꯑꯉꯥꯟꯕ ꯍꯥꯏꯕꯗꯣ ꯑꯩꯉꯣꯟꯗꯗꯤ ꯈꯦꯠꯅꯕ ꯑꯝꯇ ꯂꯩꯇꯦ ꯀꯩ ꯍꯥꯏꯒꯗꯕꯅꯣ ꯄꯥꯕꯨꯡꯆꯥ ꯍꯥꯏꯕꯤꯌꯨ ꯗꯗꯥ ꯑꯝꯇꯪ ꯀꯧꯔꯣ ꯗꯗꯥ ꯀꯩꯗꯧꯉꯩ ꯂꯥꯛꯀꯅꯤ ꯑꯩꯈꯣꯏꯅꯤ ꯎꯅꯕ ꯐꯪꯂꯔꯣꯏꯗ꯭ꯔꯥ luhongbiyo imasin haibe inbiyo Nemtoy minai nubiya imasi nang nama buat budi kadai biya kadai imasi kali ngapiyo kali imasi imasi kali lanjut apa imasi ai lanjut apa ai bungapiyo haura hom khangda bisne 이만 해본 빠도다 ꯆꯠꯈ꯭ꯔꯒꯦ ꯍꯥꯏꯕ ꯅꯠꯇ꯭ꯔꯣ ꯑꯩ ꯃꯗꯨꯒꯤ ꯋꯥꯔꯦꯞ ꯂꯩꯇꯦ ꯑꯩ ꯍꯥꯏꯐꯝ ꯈꯪꯗꯦ ꯄꯥꯕꯨꯡꯆꯥ ꯑꯩꯗꯤ ꯃꯤꯅꯥꯏ ꯅꯨꯄꯤꯅꯦ ꯃꯤꯅꯥꯏ ꯅꯨꯄꯤ ꯑꯩꯕꯨ ꯉꯥꯛꯄꯤꯌꯨ ꯄꯥꯕꯨꯡꯆꯥ ꯑꯩꯕꯨ ꯉꯥꯛꯄꯤꯌꯨ ꯗꯗꯥ ꯑꯝꯇ ꯗꯗꯥ ꯀꯩꯗꯧꯉꯩ ꯂꯥꯛꯀꯅꯤ ꯑꯩꯈꯣꯏꯅꯤ ꯎꯅꯕ ꯐꯪꯂꯔꯣꯏꯗ꯭ꯔꯥ Bima, mina suma haina bada. Nupi du siramane bu hainida. Dagopal, aigi wakal dadi siram gadaba mande.
मा सिरमोइदा ngasi tarani hela phau I paw mata phangdri mane police ta khabar da karida hap na thiri Gopal Gopal la suti oiringi sida anaba hangudong ta chathok si hoi sir adu di be manangsu anaba hangudu chathok sira बाबू आई चला रोइगे राघोपाल गोइना चमिनरुरो oh phare Gopal sasi hoi sir बसु तंबीरम लगा काना बसु तंबीरम ले नुशी बगी पाखुम पीरु बैदी थामोय मैचा खांग बायरम ले नुशी बसु तंबीरम लगा काना बसु तंबीरम ले बगी पाखुम पीरु बैदी
दशानो ꯑꯩꯈꯣꯏꯗ ꯇꯥꯔꯤꯁꯤꯕꯣ ꯁꯅꯤꯈ꯭ꯌ ꯌꯥꯔꯦ ꯌꯥꯔꯦ ꯇꯣꯛꯁꯤ ꯑꯌꯨꯛ ꯅꯨꯡꯊꯤꯜ ꯈꯪꯗ꯭ꯔꯦ ꯇꯧꯔꯤꯁꯤ ꯅꯪ ꯋꯥꯃꯟꯈ꯭ꯔꯦ 이자기 타와이막디 망호드레다나 이자 아룬시보 아솜나 솜 레르가드로 이자 바캉 양양 라오버시나 마콩 소이나이바 모이나 레이가다버세 아이보 가름나 잉다나 레이가다기 또시 앙앙 따라니 앵아오레 와항나 사갈루바 망가마나 닝카이락도나 이꼭 탁타 따락파세 앵아오레 그이더우니 이 쇼르길 릴라네 ꯑꯩꯈꯣꯏꯅ ꯍꯧꯖꯤꯛ ꯍꯣꯠꯅꯒꯗꯕ ꯍꯥꯏꯕꯕꯨ ꯃꯥꯒꯤ ꯃꯕꯨꯛꯅꯤꯡ ꯊꯨꯡꯍꯟꯕ ꯑꯁꯤꯇꯅꯤ ꯃꯥꯅ ꯆꯥꯎꯊꯛꯎ ꯍꯥꯏꯕ ꯁꯨꯡꯌꯥ ꯌꯥꯗ꯭ꯔꯤꯕꯁꯤꯅꯤꯅꯦ ꯁꯅꯈ꯭ꯌ ꯉꯁꯤꯒꯤ ꯕꯤꯃꯣꯜ ꯂꯥꯛꯑꯝꯗ꯭ꯔꯤꯕ꯭ꯔꯥ ꯂꯥꯛꯑꯝꯗ꯭ꯔꯤ ꯋꯥꯁꯨ ꯉꯥꯡꯗꯦ ꯑꯩ ꯌꯦꯡꯕꯒ ꯉꯝꯖꯗꯦ ꯒ꯭ꯌꯥꯟ ꯑꯃ ꯃꯥꯡꯉꯦꯗ ꯑꯩ 이bungo 조르제 랭실로 ꯍꯣꯏ 이따 하자잖아 랭실로 ꯐꯅꯤ 랭실로 이bungo ꯇꯥꯏꯉꯣ ꯑꯉꯥꯡ ꯑꯅꯥꯕꯒꯤ ꯐꯤꯕꯝꯕꯨ ꯌꯥꯝꯅ ꯐꯒꯠꯂꯦ 이bungo ꯗꯥꯛꯇꯔꯅꯗꯤ ꯃꯇꯝ ꯈꯔ ꯆꯪꯅꯤ ꯍꯥꯏꯔꯤꯅꯦ 이bungo 이땜씨 ꯌꯥꯝ ꯍꯦꯟꯖꯅꯁꯨ ꯈꯟꯕꯤꯔꯨꯈꯤꯅꯨꯗ ꯃꯁꯥ ꯅꯍꯥꯅꯤꯅ ꯊꯨꯅ ꯐꯒꯠꯂꯛꯀꯅꯤꯗ ꯈꯪꯗ꯭ꯔꯦꯗ 이bungo ꯆꯥ ꯊꯛꯈꯤꯁꯤ 이때만 ꯆꯥ ꯂꯣꯜꯂꯨꯒꯦ ꯌꯥꯔꯦ ꯍꯣꯠꯅꯕꯤꯔꯣꯅꯨ 이땜씨 ꯑꯩꯁꯨ ꯀꯨꯏꯅ ꯐꯝꯖꯔꯔꯣꯏ ꯌꯥꯝꯕꯨꯡꯒ 이땜씨가 ꯈꯟꯅꯗ ꯌꯥꯗꯕ ꯋꯥ ꯑꯃꯈꯛ ꯂꯩꯔꯕ ꯍꯦꯛꯇ ꯇꯥꯛꯄꯤꯌꯨ ꯑꯩꯁꯨ ꯍꯥꯏꯐꯝ ꯈꯪꯕ ꯊꯕꯛ ꯅꯠꯇꯦꯗ ꯇꯧꯔꯤꯁꯦ ꯌꯥꯅꯤ ꯍꯦꯛꯇ ꯍꯥꯏꯕꯤꯌꯨ ꯋꯥꯁꯤ ꯂꯣꯏꯅꯗꯨꯅꯗꯤ ꯌꯥꯅꯈ꯭ꯔꯕꯅꯤ ꯑꯩꯁꯨ ꯌꯥꯖꯔꯤ ꯑꯗꯨꯗ ꯏꯆꯥꯅꯨꯄꯤꯅꯁꯨ ꯗꯦꯜꯂꯤꯗ ꯔꯤꯁꯥꯔꯆ ꯃꯈꯥ ꯆꯠꯊꯖꯅꯤꯡꯕ ꯍꯣꯏ ꯃꯥꯒꯤ ꯂꯣꯏꯁꯤꯟꯒꯗꯕ ꯈꯔ ꯂꯩ ꯃꯥꯜꯂꯦ ꯍꯣꯏ ꯂꯨꯍꯣꯡꯂꯕ ꯃꯇꯨꯡꯗ ꯂꯣꯏꯁꯤꯟꯕ ꯍꯥꯏꯅꯁꯨ ꯂꯦꯞꯅꯔꯝꯕꯅꯤ ꯑꯗꯨꯕꯨ ꯏꯕꯨꯡꯉꯣꯒꯤ ꯍꯛꯆꯥꯡ ꯀꯟꯈꯠꯂꯛꯄ ꯉꯥꯏꯕ ꯑꯣꯏꯅ ꯑꯩ ꯚꯥꯞ ꯇꯥꯖꯔꯦ ꯀꯔꯤꯁꯨ ꯀꯥꯏꯗꯦ ꯔꯤꯁꯥꯔꯆ ꯇꯧꯕ ꯌꯥꯝꯅ ꯐꯩ ꯀꯩꯁꯨ ꯀꯥꯏꯗꯦꯅꯦꯀꯣ ꯁꯤꯖꯥ ꯀꯩꯁꯨ ꯀꯥꯏꯗꯦ ꯌꯥꯝ ꯐꯩ ꯁꯅꯈ꯭ꯌ अरुण इबेम नर्सदो लाआनी हाइदुन फोन तौरई मा लाआदी अवात अपा खरदी खंगनी पाबों मेमथैबु युमसिदगे तांथोकी भाइबसे चुम्मी खनबिब्रा करिनो नंगना ngangiबदुबो माबु युम असिदगी कनानासु तांथोकीबा लेते मा मथंत सचखिबनी इपासु हौजिक माबु थीरिबनी ननाउसु माबु थीबदा युमदा लेत्रे इपा वा हाइगे नंग नसा कंखतनबा करिनो नंगना चानिंगबा खरने चासिन थक्सिनबा तौसी नंगना ओइरिबा फिबम मसि मामा मपा ओइबा अखोइना करि ओइरमगनी हाइबसे नंग खंद्र माले आई खोंगनाम सोपिदमक आई किसु वादे इमा पबुंग ले ननाउ ले आई किसु वादे अइना वारिबसे ननाउदुगी सुनी माबु कदाइदा कमदौरमगदगी खंगदी पाबुंग आई योरे बेमा लाओ संग से नबुंग से पिजे पिथा खर तौर औ फनी पाबुंग करी नो अवाद अपादो नमा इमुंग दले मनी तानरो अदुगने इपादी कैथेन फावबद चलुखी यानी पाबुंग तमो ड्रिप सिट अमतंग कपथोकसे तमो नाबा फनबा हिदाक चासे हाइबदा यानिंग्रिबा करिगिनो अइना राम ग्राम खोनबा चाबा थकबा हक्चांग कंखतनबा हिदाक चाबा आई हक्चांग फगनी कंखलकनी को कंखलकनी हक्चांग फरगदी पुमनमक फरेदना तमो नुसिबा हाइबसे अइना खंगबा फावबददी अपामना मियोइबबु मांगहली नुसिबना इसागी ओइजबा पुमनमक थादुक्तुना कथोई
ꯁꯦ ꯏꯃꯥ ꯏꯕꯦꯝꯃꯅꯁꯨ ꯌꯥꯅꯕ ꯏꯁꯣꯔꯅꯁꯨ ꯌꯥꯅꯕ ꯑꯩꯒꯤ ꯃꯥꯏ ꯌꯦꯡꯗꯨꯅ ꯍꯤꯗꯥꯛꯁꯦ ꯆꯥꯕꯤꯌꯨ ꯇꯥꯃꯣꯁꯤꯡꯇ ꯌꯦꯡꯒꯦꯀꯣ ꯇꯥꯃꯣ ꯁꯤꯗꯤ ꯌꯥꯝ ꯐꯒꯠꯂꯦ ꯅꯪ ꯍꯜꯂꯛꯑꯕ꯭ꯔꯥ ꯑꯧ ꯄꯥꯕꯨꯡ ꯅꯆꯦ ꯃꯦꯝꯊꯣꯏꯒꯤ ꯂꯪꯂꯥ ꯂꯪꯖꯤꯟ ꯑꯃꯠꯇ ꯊꯤꯕ ꯐꯪꯗꯦ ꯅꯪꯅ ꯊꯤꯔꯤꯕꯅꯤ ꯍꯥꯏꯗꯨꯅ ꯃꯥꯡꯉꯛꯏꯕ ꯃꯇꯝꯁꯦ ꯌꯥꯝꯃꯦ ꯍꯥꯏ ngasi nini humni sida langla langjin khara phangba yabagi likhul le iche memthoi siba makti sidri Is fareda. Hingnabu phangadine ima yam nungaire. Ado kem lapa mafam no. Ima hoina hekta chaluba yaba mafam lawa. Chado yam waramani da. ima amukta ngai ko handak ki thok liba thodok se ai imanaba singi mamangda yamne ikai makhoina hangbada khumpham khangdi iche mem thoina hanagu mafam asida hajalaktuna leiba haibase thokriba thodok tuna ngamgadaba mandi miyoibana hajin nanjin chinaba upai thiba haibase achauba maram mamadi leifam thoi maram duda ai khoisu chauna saruk yari chechegi maral sibu karino lalibase ai khoi natro Ado hauzik po kari tawse haibano sanakya. Ay ngaure sanakya. भाप ताखो सिजा नचा नि नंगांग लिबा वासिदा अचुंबा यामना यावरी अमुक्ता मुन्ना ताको mama mapa le jidraba miyoy ama adoption to ba haibase tangai phadana court register to ba sangi adubu chichibu imung chida le hen khiba matamda court register to khidi madui khudong chawa lorga imana mangonda chening bata chaiba toning bata tawbada ining tami masina mischang le jidraba mangonda taibang pana sida hingningdi masa mathanta sinabu pai thire imaga pabungana khangbigedabadi protection of the women from the domestic violence haiba ek ama lamdam masida chalairi chechebu imung chida thambirabanina mahaksu imung sigi mi ama oire tolabine haiduna hekto otpi nei bibadi ek asina yadi ek asina iche mem thoina masagi hak kanjanabagi damak aikoi khwai gi mathakta court case ama tawba yai case lokhalakpada masagi sangaleiti senthok leiti haibagi thoidokti lemna ain gi mating launabagi damakta sarkarna okil mayam ama thamli Kedore lip lerde. Ngasidi nangse yengbiyam nungai. Pratima lambro. Kanana pratima ade. Aina nangbu yengshanaba thagi ba nurse to. Oh. Lame. Nana yung toise kayo no? Ay wing na ni toise. Ay di sininga ba? Nagdulay no? Tumileo. Mase aigi thongni. Ai doctor ni. Nangi maru. Nangbu ningthin laing da bayada ba. Kanagi damak. Nakogi damak. Magi damak. Kana. Nai khose. Ai nangonda lungai ba paum tamke. Handagi conference tu da foreign dagi doctor ni khak participate tawe. Makoi animal plastic surgery amadi charugi specialist doctor ngaktani. Ai makoi gane yam kumna wari sanarbani. Nangi khongse hanagi piyum du da sembada kaisu problem le roi. Aron yam tuna treatment tonu batausi. Ai treatment toning de. Karige. Aron
ꯅꯪꯕꯨ ꯁꯨꯃꯥꯏ ꯁꯨꯝ ꯂꯩꯕ ꯌꯥꯕ ꯃꯤꯁꯛ ꯅꯪ ꯑꯩꯅ ꯍꯥꯏꯁꯤ ꯑꯝꯇ 인비ꯌꯨ नखोई नहीं वो सम हिंगने इसके किनो ꯅꯪ ꯍꯤꯡꯗꯕ ꯌꯥꯗꯕꯅꯤꯅꯦ ꯑꯔꯣꯟ कई ꯂꯨꯍꯣꯡꯅꯕ ꯂꯨꯍꯣꯡꯅꯕ ꯀꯅꯥꯒ ꯇꯨ ꯁꯤꯗ ꯂꯩꯔꯤꯁꯤꯒ 시디 마학각덕이네 시들 내미는 시베스나 낭원들 내려면 돌아보대 아니 와리베세 낭수 강가네 ꯑꯔꯣꯟ ꯃꯦꯝꯊꯣꯏꯅ ꯍꯦꯛ ꯎꯖꯕ ꯃꯤꯀꯨꯞꯇ ꯅꯨꯡꯉꯥꯏꯅꯕ ꯅꯪꯒꯤ ꯑꯅꯥꯕꯁꯦ ꯌꯥꯝ ꯊꯨꯅ ꯐꯅꯕ ꯍꯣꯠꯅꯒꯗꯕꯅꯤ ꯀꯔꯤꯒꯨꯝꯕ ꯃꯔꯥꯏꯕꯛ ꯊꯤꯔꯝꯕ ꯊꯣꯛꯂꯕꯗꯤ ꯀꯅꯥꯅ ꯍꯥꯏꯔꯤꯕ ꯑꯔꯣꯟ ꯉꯁꯤꯁꯨ ꯃꯦꯝꯊꯣꯏ ꯅꯍꯥꯛꯀꯤꯗꯃꯛ ꯍꯤꯡꯂꯤ कहीं लोग ऐसे मैं तो कहने अरुण ए मामा तो बोलो प्लीज से ए मामा तो बोलो प्लीज से क्या तन से क्या तन से अरुण नुमितो नखोइदगी हलागा फमथबदा ngairi इमरजेंसी ऑपरेशन की कॉल लापदगी आई हॉस्पिटल चले अनाबदो खरा सीरियस ओइबदगी नॉर्मल लाना होनबदा पुंग मतारे आइने युम थलपदो ꯌꯦꯝꯊꯣꯏ ꯅꯠꯇ꯭ꯔꯦꯅꯦ ꯁꯤꯕꯣ ꯌꯦꯝꯊꯣꯏ ꯑꯊꯦꯡꯕꯁꯤꯗ ꯅꯪ ꯇꯧꯔꯤꯁꯤ ꯀꯩꯅꯣ ꯅꯪ ꯇꯧꯔꯤꯁꯤ ꯀꯩꯅꯣ ꯌꯨꯝꯗ ꯂꯥꯛꯑꯣ ꯇꯥꯕꯤꯃꯣ ꯑꯩ ꯌꯨꯝ ꯆꯪꯉꯔꯣꯏ ꯑꯩ ꯌꯨꯝꯗꯨꯗ ꯑꯃꯨꯛ ꯆꯪꯕꯒꯤ ꯑꯩꯉꯣꯟꯗ ꯍꯛ ꯂꯩꯇ꯭ꯔꯦ ताबीमोन एही लंबी थादोपियो ए चक्के अमता गाइको तबथको फरे अदुरगना आई यम चसे नंग नि बुसिंगब्रा आई बोना बुंगनि खालो नंतोय नंग अरुंगी दम खालो यम चसलो नो No, I'm just slow. No, I'm just slow. Che, kakalo. Numitugi. ꯑꯊꯦꯡꯕ ꯍꯤꯡꯗꯨꯗ ꯊꯧꯗꯣꯛ ꯑꯅꯤꯅꯤ ꯊꯣꯛꯂꯤꯕ ꯑꯃꯅ ꯃꯦꯝꯊꯣꯏꯅ ꯃꯁꯥ ꯃꯊꯟꯇ ꯁꯤꯖꯒꯦ ꯇꯧꯕ ꯑꯇꯣꯞꯄ ꯑꯃꯅ ꯅꯪꯅ ꯆꯤꯡꯗ ꯑꯦꯛꯁꯤꯗꯦꯟ ꯊꯣꯛꯄ ꯑꯔꯨꯟ ꯍꯣꯜ ꯅꯥꯏꯠ ꯑꯩ ꯇꯨꯝꯈꯤꯗꯦ ꯀꯦꯖꯨꯋꯦꯂꯤꯇꯤꯗ ꯒ꯭ꯌꯥꯟ ꯇꯥꯗ꯭ꯔꯤꯕ ꯅꯪꯕꯨ ꯁꯦꯟꯅꯕ ꯑꯃꯔꯣꯝꯗꯅ ꯃꯦꯝꯊꯣꯏꯒꯤ ꯁꯦꯟꯇꯤꯃꯦꯟ ꯑꯩ ꯇꯨꯐꯝ ꯈꯪꯗꯅ ꯏꯅꯥꯎ ꯑꯅꯤꯒꯤ ꯃꯇꯦꯡ ꯂꯧꯈꯤ ꯃꯉꯣꯟꯗ ꯃꯦꯝꯊꯣꯏꯕꯨ ꯁꯤꯟꯅꯈꯤ ꯑꯁꯨꯝꯅ ꯅꯨꯃꯤꯠꯇꯨꯗꯒꯤ ꯃꯦꯝꯊꯣꯏ ꯑꯩꯈꯣꯏ ꯌꯨꯝꯗ ꯂꯩꯔꯛꯈꯤꯕꯅꯤ ꯑꯗꯨꯕꯨ ꯑꯗꯨ ꯀꯩꯗꯧꯔꯕ ꯃꯥ ꯍꯥꯔꯠꯀꯤ ꯄ꯭ꯔꯣꯕ꯭ꯂꯦꯝ ꯈꯔ ꯂꯩꯔꯦ ꯑꯩꯒꯤ ꯅꯪꯅꯕ ꯃꯔꯨꯞ ꯑꯃꯒꯤ ꯄ꯭ꯔꯥꯏꯚꯦꯠ ꯀ꯭ꯂꯤꯅꯤꯛ ꯑꯃꯗ
ꯑꯅꯤꯜꯕꯨ ꯁꯤꯟꯅꯗꯨꯅ ꯃꯥꯕꯨ ꯊꯝꯂꯤ ꯑꯩꯈꯣꯏ ꯅꯍꯥꯛꯀꯤ ꯑꯅꯥꯕ ꯐꯔꯛꯄ ꯉꯥꯏꯔꯤ Ima matung pubiyo. Please. Cici, sa taksi. Nanao, ngarang di mangda pabung ga ima siga urami. Ai si ching amada chatlini na sum tawrami. Aina sing lambi duda nan thu baduda ima sinaibu kana singkhatna ba hone. Singkhatna ba hona na ai shu makeup adum thole. Cici, nangi ngarangi mangdo kuiraroye mangphongna ga daba. Kuiraroye ba karamna Kuiraroye. ima siga pabung gana ai bu lokshin bikidra. Ai thajadi nanao, ai thajadi. Aina langjakhi ba iralduna ahalanigi mamangda ai mikup ama phawo lepangam ga daba mande. Makoina ibu ubada soidana ma kitin sitkini. Cici ne kari ra langjakhiba. Cici kari shulandena. Aina okil amoina case sida lepu harabadi cici gi mai kida lepkani. Maramdi cici ne case se ngambagi percentage yamna wangna le. Asengbani cici na kaimta nungai taba tawganu. Imaga babungana hojikshu cici bu thiribane. Aina cici gi hakchangsa khaitang kangkhalaglaga makhoida taki khanduna ngasi phawba lotuna thamli. Dadabi mol amadi aina tana Cici bu mafam masida lay haibache kanasu khangdi. Hello? Lagi. Dabi ma kaidom to thabi ngam tawba. Nanao kanai phono. Dabi mol ni cici. Cici ibani lakna ma hairapani. Lao, cici. Kadai chatoino. Ini ngarang haibado. Lao. Chatoisibu kadaidano si lambisi aina hana chakraba male Cici koi bachalini ekhoi yum dasu ngahak changaksiko ima siga papungana mafam aduda aibu changaningkhigadrane Cici kaisu khalunuda pabung be magana Cici bu halakpa khaurang ngai horibani aseng beirane nana Babung, ay ba mukta ngakpi? Hogolo. Memthoi. Karigi asuk kuina kadaida leiruribanu. Imungse nang leitabadagi mapu pandabaga chap manare. Nang imungsidagi khong thangdokhiba numittagi yengu arungi oiriba phibamase. Mase nangna yengchinbidrabadi. Arungi tungi punsi kari oigadagi haibase tamba ngamde. Nang aikhoibu thadoktuna amuk hana chalaganuko. Babung, imasi. Aina lanba ngaktani. Aiba mukta ngakpiyo. Icha lande. Icha bu kanana lale haribanu. Lale badi wakan thien bina ma aini. Nang ima bu nga uko. Nang ima bu nga uko. Imasi. Yengoy, nabungi sanggom chamuso. Nabungi sanggom chamuso. Tu, nabungla tu. Thoi. Nang bom sagi or bam tek chilo.
Bimol. Pabong, masih ay nga si Diam nungay. Pabungsa, kaino toriba matawa sibo? Ay na nga si Uriba sibo, mangla, taibangla. Ay laibag tamang man eh. Iso na piba ko dole. Ay kisu kaludre. Ay nakalibadi, nang ipunsi mo ni. Nang manungay bro. Nungay ba na karino? Awa ba na karino? Ay ngondadi, amatani. Adubo, babungsagi naktalay ba may kupstadi? Pumnamagtagi tungal. Ceceni, ay hakse ceceni. Nai to shati leirani, leirani, leirani. Awat pa lay pre, lay kol se